ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯅꯩꯍꯠꯄꯤꯈ꯭ꯔꯕꯤ ꯊꯋꯥꯏ꯫ ꯁ꯭ꯇꯣꯔꯤ ꯑꯁꯤꯒꯤ ꯔꯥꯏꯇꯔ ꯑꯕꯦꯝꯃ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯅꯩꯍꯠꯄꯤꯈ꯭ꯔꯕꯤ ꯊꯋꯥꯏ꯫ ꯔꯣꯁꯟ, ꯍꯦꯝꯕ ꯑꯃꯗꯤ ꯑꯃꯨꯖꯥꯎ, ꯃꯈꯣꯏ ꯑꯍꯨꯝ ꯈꯨꯜꯒꯤ ꯃꯌꯥꯏ ꯑꯣꯏꯔꯞꯅ ꯂꯩꯔꯤꯕ ꯂꯝꯄꯥꯛ ꯑꯗꯨꯗ ꯊꯕꯛ ꯍꯜꯂꯛꯄꯒꯤ ꯉꯥꯏꯍꯥꯛ ꯄꯣꯊꯥꯕ ꯑꯣꯏꯅ ꯍꯤꯗꯥꯛ ꯈꯔ ꯈꯔ ꯄꯥꯏꯃꯤꯟꯅꯔꯤ꯫ ꯃꯗꯨꯗ ꯑꯃꯨꯖꯥꯎꯅ ꯌꯨ ꯉꯥꯎꯔꯤ ꯉꯥꯎꯔꯤ ꯇꯧꯔꯒ ꯍꯥꯏꯔꯛꯏ, "ꯏꯇꯥꯎ ꯃꯌꯥꯝ, ꯑꯩꯗꯤ ꯍꯟꯗꯛ ꯑꯩꯈꯣꯏ ꯈꯨꯜꯁꯤꯗ ꯇꯧꯔꯛꯏꯕꯁꯤ ꯀꯤꯕ ꯑꯃꯕꯨ ꯌꯥꯎꯏꯅꯦ꯫" ꯃꯗꯨꯗ ꯍꯦꯝꯕꯅ, "ꯍꯦꯔꯥ ꯏꯕꯣ, ꯍꯧꯖꯤꯛꯄꯨ ꯚꯨꯠ ꯀꯥꯏꯅ ꯑꯁꯨꯛ ꯌꯥꯝꯅ ꯆꯥꯎꯈꯠꯂꯕ ꯃꯇꯝꯁꯤꯗꯕꯨ ꯌꯥꯝꯅ ꯄꯛꯇꯦꯀꯣ, ꯅꯨꯄꯥ ꯅꯠꯇꯗꯧꯅ꯫" ꯔꯣꯁꯟꯅ ꯑꯃꯨꯛ ꯈꯨꯝꯃꯤ, "ꯑꯗꯨꯅꯦ, ꯚꯨꯠ ꯀꯥꯏꯗꯨꯗꯤꯕ ꯑꯩꯈꯣꯏ ꯎꯕꯗ ꯃꯣꯏ ꯑꯣꯏꯅ ꯆꯦꯟꯒꯗꯧꯔꯤꯕꯅꯤ꯫" ꯑꯁꯤ ꯍꯥꯏꯔꯒ ꯃꯈꯣꯏ ꯑꯍꯨꯝ ꯅꯣꯛꯏ꯫ ꯅꯤꯁꯥꯒꯤ ꯃꯌꯥꯏꯅ ꯑꯍꯨꯝꯗꯣ ꯄꯉꯥꯡꯗ ꯉꯥꯡꯅꯔꯤ, ꯒ꯭ꯌꯥꯟꯒ ꯇꯥꯅꯗ꯭ꯔꯤ꯫ ꯃꯗꯨꯗ ꯍꯦꯝꯕꯅ, "ꯑꯩꯈꯣꯏꯒꯤ ꯃꯥꯡꯗꯒ ꯊꯣꯛꯂꯛꯎ ꯍꯥꯏꯔꯤꯕꯅꯤꯅꯦ꯫ ꯑꯩꯗꯤ ꯐꯥꯔꯒ ꯏꯇꯨꯗꯨꯝ ꯑꯣꯏꯊꯣꯛꯀꯦꯅꯦ, ꯅꯨꯄꯤꯅꯒ ꯅꯨꯄꯤ ꯂꯩꯇꯕꯅꯦ꯫" ꯃꯈꯣꯏ ꯑꯍꯨꯝꯅ ꯅꯤꯁꯥ ꯈꯥꯏ ꯈꯥꯏꯗꯨꯅ ꯋꯥꯊꯤ ꯉꯥꯡꯅꯔꯤꯉꯩ ꯄꯨꯡꯗꯤ 11:30ꯔꯣꯝ ꯇꯥꯁꯤꯟꯈ꯭ꯔꯦ꯫ ꯃꯗꯨꯗ ꯑꯃꯨꯖꯥꯎꯗꯣ ꯌꯨ ꯉꯥꯎꯔꯤ ꯉꯥꯎꯔꯤ, "ꯏꯇꯥꯎ, ꯄꯨꯡꯁꯤ 12 ꯇꯥꯔꯝꯗꯧꯔꯦꯍꯦ, ꯉꯁꯤꯒꯤꯗꯤ ꯍꯟꯅꯅꯕ ꯇꯧꯔꯁꯤ꯫" ꯑꯁꯤ ꯍꯥꯏꯔꯒ ꯃꯈꯣꯏ ꯑꯍꯨꯝ ꯍꯥꯏꯔꯤ ꯍꯥꯏꯔꯤ ꯇꯧꯔꯒ ꯃꯌꯨꯝꯂꯣꯝꯗ ꯍꯜꯂꯛꯂꯤ꯫ ꯔꯣꯁꯟꯒ ꯑꯃꯨꯖꯥꯎꯒꯗꯤ ꯌꯥꯝꯅ ꯅꯛꯅꯩ, ꯊꯣꯡꯒꯥꯟ ꯑꯃ ꯑꯅꯤꯗꯪ ꯈꯦꯠꯅꯩ꯫ ꯍꯦꯝꯕꯒꯤꯅ ꯃꯣꯏ ꯑꯅꯤꯗꯒꯤ ꯈꯔ ꯆꯠꯂꯤ꯫ ꯑꯃꯨꯖꯥꯎꯒ ꯔꯣꯁꯟꯒꯅ ꯂꯩꯍꯧꯔꯦ꯫ ꯍꯦꯝꯕꯗꯣ ꯃꯊꯟꯇ ꯍꯥꯏꯔꯤ ꯍꯥꯏꯔꯤ ꯏꯁꯩꯒ ꯁꯛ ꯁꯛꯇꯅ ꯃꯌꯨꯝꯂꯣꯝꯗ ꯂꯥꯛꯂꯤ꯫ ꯇꯥꯟꯖꯥ ꯑꯗꯨꯗ ꯇꯨꯡꯗꯒꯤ ꯅꯨꯄꯤ ꯑꯃꯒꯤ ꯈꯣꯟꯖꯦꯜꯗ "ꯍꯦꯝꯕ, ꯍꯦꯝꯕ" ꯍꯥꯏꯅ ꯀꯧꯕꯗꯧꯅ ꯇꯧꯔꯛꯏ꯫ ꯍꯦꯝꯕꯅ ꯍꯥꯏꯔꯤ ꯍꯥꯏꯔꯤ ꯇꯧꯔꯒ ꯌꯦꯡꯉꯤ꯫ ꯀꯅꯥ ꯑꯃꯠꯇꯗꯤ ꯂꯩꯕ ꯎꯗꯦ꯫ ꯍꯦꯝꯕꯗꯣ ꯌꯨ ꯉꯥꯎꯔꯤ ꯉꯥꯎꯔꯤ ꯇꯧꯔꯒ ꯍꯥꯏꯔꯛꯏ, "ꯀꯅꯥꯅꯣ ꯅꯨꯃꯤꯗꯥꯡꯁꯤꯗ ꯎꯁꯤꯠꯇꯕ? ꯍꯥꯠꯇꯣꯛꯎꯔꯣ?" ꯍꯥꯏꯅ ꯂꯥꯎꯔꯝꯃꯤ꯫ ꯍꯦꯝꯕꯅ ꯍꯦꯛ ꯂꯩꯊꯣꯔꯛꯄꯒ ꯃꯄꯥ ꯆꯥꯅꯅ ꯃꯃꯥꯡꯗ ꯃꯃꯥꯏꯁꯨ ꯌꯥꯎꯗꯕꯤ ꯅꯨꯄꯤ ꯑꯃ ꯃꯁꯝ ꯁꯥꯡꯅ ꯊꯥꯗꯔꯒ ꯂꯦꯞꯇꯨꯅ ꯂꯩꯔꯝꯃꯤ꯫ ꯅꯨꯄꯤ ꯑꯗꯨ ꯍꯦꯛ ꯎꯕꯗ ꯑꯀꯤꯕ ꯐꯪꯅ ꯀꯤꯈꯤ꯫ ꯃꯗꯨ ꯎꯕꯗ ꯍꯦꯃꯗꯣ "ꯍꯣꯏ ꯏꯃꯥ, ꯑꯩ ꯁꯤꯔꯦ" ꯍꯥꯏꯅ ꯂꯥꯎꯔꯒ ꯃꯅꯤꯡ ꯍꯜꯂꯤ꯫ ꯃꯃꯥꯏ ꯌꯥꯎꯗꯕꯤ ꯚꯨꯠ ꯑꯗꯨꯅ ꯅꯣꯛꯑꯒ, "ꯅꯪꯕꯨ ꯉꯁꯥꯏ ꯑꯩꯕꯨ ꯅꯪꯒꯤ ꯅꯨꯄꯤ ꯑꯣꯏꯅꯤ ꯍꯥꯏꯈꯤꯗꯥꯏꯅꯦ? ꯑꯩ ꯁꯤꯗ ꯂꯩꯔꯦ" ꯍꯥꯏꯅ ꯅꯣꯛꯆꯤꯜꯂꯛꯏ꯫ ꯍꯦꯝꯕ ꯈꯔ ꯉꯥꯎꯖꯕ ꯅꯤꯁꯥꯒ ꯂꯣꯏꯅ ꯍꯜꯂꯤ꯫ ꯄꯦꯔꯤ ꯄꯦꯔꯤ ꯇꯧꯔꯒ, "ꯑꯩꯗꯤ ꯐꯥꯒꯤ ꯇꯧꯕꯅꯦ, ꯑꯩ ꯍꯥꯏꯗꯦ, ꯑꯩ ꯍꯥꯏꯗꯦ" ꯍꯥꯏꯅ ꯃꯁꯥꯒꯗꯨ ꯊꯛ ꯊꯛ ꯅꯤꯛꯂꯒ ꯂꯩꯔꯤ꯫ ꯁꯣꯝꯗꯁꯨ ꯍꯦꯝꯕꯒꯤ ꯃꯃꯥꯒ ꯃꯄꯥꯒꯗꯣ ꯃꯆꯥꯅꯨꯄꯥ ꯊꯦꯡꯅ ꯐꯥꯎꯕ ꯍꯜꯂꯛꯇꯕ ꯑꯗꯨꯗ ꯊꯤꯕ ꯂꯥꯛꯂꯝꯃꯤ꯫ ꯃꯗꯨꯗ ꯏꯕꯣꯍꯜꯅ, "ꯃꯃꯥ, ꯑꯥꯗ ꯂꯩꯔꯤꯕꯁꯤꯕꯨ ꯅꯆꯥꯅꯨꯄꯥ ꯅꯠꯇꯕ꯭ꯔꯅꯦ?" ꯑꯗꯨꯗ ꯄꯤꯁꯛꯅ, "ꯃꯥꯅꯤꯅꯦ, ꯃꯥꯗꯤ ꯑꯁꯤꯗ ꯀꯩꯗꯧꯔꯤꯕ?" ꯑꯁꯤ ꯍꯥꯏꯗꯨꯅ ꯑꯅꯤꯗꯣ ꯃꯆꯥꯒꯤ ꯃꯅꯥꯛꯇ ꯄꯔꯞ ꯄꯔꯞ ꯆꯪꯁꯤꯜꯂꯛꯏ꯫ ꯑꯗꯨꯒ ꯄꯤꯁꯛꯅ "ꯏꯕꯨꯡꯉꯣ" ꯍꯥꯏꯅ ꯀꯧꯏ꯫ ꯍꯦꯝꯕꯗꯣ ꯉꯁꯥꯏꯗꯒꯤ ꯃꯤꯍꯨꯟ ꯌꯥꯎꯗꯕꯤ ꯂꯩꯕꯒ "ꯏꯕꯨꯡꯉꯣ" ꯍꯥꯏꯅ ꯀꯧꯔꯛꯄꯒꯤ ꯈꯣꯟꯖꯦꯜ ꯑꯗꯨ ꯇꯥꯕꯗ, "ꯍꯣꯏꯃ, ꯇꯟꯖꯥꯁꯤꯗ ꯀꯅꯥꯅꯣ ꯑꯃꯨꯛ?" ꯑꯗꯨꯗ ꯄꯤꯁꯛꯅ, "ꯍꯥꯏ, ꯅꯃꯥꯅꯤꯅꯦ, ꯀꯩꯗꯧꯔꯒꯦ ꯏꯆꯥꯕꯣ?" ꯍꯦꯝꯕꯅ, "ꯏꯃꯥ, ꯅꯨꯄꯤꯗꯨꯗꯤ, ꯍꯥ, ꯀꯗꯥꯏ ꯆꯠꯈ꯭ꯔꯒꯦ?" ꯄꯤꯁꯛꯅ, "ꯀꯗꯥꯏꯗꯒꯤ ꯅꯨꯄꯤꯅꯣꯅꯦ? ꯌꯨ ꯉꯥꯎꯁꯤꯜꯂꯒꯅꯦ, ꯌꯦꯡꯅꯤꯡꯗꯦꯀꯣ꯫ ꯅꯨꯄꯤ ꯊꯤꯌꯨ ꯍꯥꯏꯕꯁꯨ ꯌꯥꯗꯦ꯫ ꯌꯨꯝꯗ ꯆꯠꯂꯁꯤ ꯂꯥꯛꯑꯣ꯫ ꯈꯨꯜꯁꯦ ꯍꯟꯗꯛꯇꯤ ꯀꯩꯅꯣꯝꯃ ꯇꯧꯏ ꯍꯥꯏꯗꯅ ꯀꯅꯥꯝꯇ ꯃꯄꯥꯟ ꯐꯥꯎ ꯊꯣꯛꯅꯗ꯭ꯔꯦ꯫ ꯅꯪꯅ ꯁꯤꯗ ꯊꯦꯡꯅꯒ ꯍꯜꯂꯛꯂꯗꯅ꯫" ꯑꯁꯤ ꯍꯥꯏꯗꯨꯅ ꯆꯩ ꯆꯩꯗꯨꯅ ꯃꯌꯨꯝ ꯌꯧꯈ꯭ꯔꯦ꯫ ꯑꯍꯤꯡ ꯑꯗꯨꯃ ꯍꯦꯝꯕꯗꯣ ꯀꯤꯅ ꯀꯤꯅ ꯇꯨꯝꯕꯣꯏ ꯇꯨꯝꯗꯕꯣꯏ ꯂꯣꯏꯁꯤꯟꯈ꯭ꯔꯦ꯫ ꯅꯣꯡ ꯉꯥꯜꯂꯛꯄꯗ ꯔꯣꯁꯟꯒ ꯑꯃꯨꯖꯥꯎꯒ ꯊꯕꯛ ꯆꯠꯅꯅꯕ ꯍꯧꯕ ꯂꯥꯛꯑꯝꯃꯤ꯫ ꯑꯃꯨꯖꯥꯎꯅ, "ꯉꯍꯥꯟꯈꯩꯗꯤ ꯃꯗꯨꯒꯤ ꯁꯟ ꯍꯨꯔꯥꯟ ꯃꯥꯟꯕꯗꯨ ꯉꯥꯏꯔꯝꯕꯅꯤꯅꯦ꯫ ꯉꯁꯤꯗꯤ ꯀꯩꯗꯧꯔꯖꯥꯠꯅꯣ ꯑꯗꯨꯕꯣ?" ꯔꯣꯁꯟꯅ, "ꯍꯣꯏꯅꯦ, ꯉꯍꯥꯟꯈꯩꯗꯤ ꯉꯥꯏꯔꯝꯕꯅꯤꯅꯦ꯫" ꯑꯁꯨꯝꯅ ꯋꯥꯔꯤ ꯁꯥꯟꯅ ꯁꯥꯟꯅ ꯔꯣꯁꯟꯒ ꯑꯃꯨꯖꯥꯎꯒꯗꯨ ꯍꯦꯝꯕ ꯍꯣꯏꯗ ꯆꯪꯉꯛꯏ꯫ ꯄꯤꯁꯛꯇꯣ ꯃꯥꯡꯒꯣꯜꯗ ꯋꯥꯏ ꯇꯩꯔꯒ ꯂꯩꯔꯝꯃꯤ꯫ ꯑꯃꯨꯖꯥꯎꯅ, "ꯏꯃꯥ, ꯏꯇꯥꯎ ꯍꯦꯝꯕꯕꯨ ꯂꯣꯏꯈ꯭ꯔꯕ꯭ꯔꯣ?" ꯄꯤꯁꯛꯅ, "ꯂꯣꯏꯈ꯭ꯔꯕꯅꯦ, ꯂꯣꯏꯈ꯭ꯔꯕꯅꯦ꯫" ꯃꯗꯨꯗ ꯑꯃꯨꯖꯥꯎꯅ ꯍꯦꯝꯕ ꯀꯧꯒꯦ ꯇꯧꯕꯒ ꯍꯦꯝꯕꯗꯣ ꯊꯣꯛꯂꯛꯄꯅ ꯍꯥꯜꯂꯤ꯫ ꯍꯦꯝꯕꯅ, "ꯂꯣꯏꯔꯦ, ꯂꯣꯏꯔꯦ, ꯆꯠꯂꯁꯤ ꯂꯥꯛꯑꯣ꯫" ꯑꯁꯤ ꯍꯥꯏꯔꯒ ꯃꯃꯥꯗ, "ꯏꯃꯥ, ꯑꯩ ꯆꯠꯂꯨꯈꯤꯒꯦ" ꯍꯥꯏꯔꯒ ꯊꯣꯔꯛꯏ꯫ ꯃꯗꯨꯗ ꯑꯃꯨꯖꯥꯎꯅ, "ꯅꯍꯥꯟꯈꯩꯗꯤ ꯑꯩꯈꯣꯏ ꯆꯟꯗꯨ ꯍꯨꯔꯥꯟꯕ ꯃꯥꯟꯕ ꯏꯕꯨꯡꯉꯣꯅ ꯉꯥꯏꯕꯤꯔꯝꯕꯅꯤ꯫ ꯉꯁꯤꯅ ꯑꯩꯈꯣꯏꯅ ꯍꯥꯟꯕꯁꯤꯗ ꯀꯩꯗꯧꯔꯕꯅꯣꯅ ꯈꯜꯂꯨꯔꯦ꯫ ꯅꯨꯄꯤꯒ ꯆꯦꯟꯈ꯭ꯔꯕ꯭ꯔꯥ ꯍꯥꯏꯗꯅ꯫" ꯑꯁꯤ ꯍꯥꯏꯔꯒ ꯑꯅꯤꯗꯣ ꯅꯣꯛꯏ꯫ ꯃꯗꯨꯗ ꯍꯦꯝꯕꯅ, "ꯀꯗꯥꯏꯗꯒꯤꯅꯣ ꯏꯕꯨꯡꯉꯣ, ꯉꯔꯥꯡꯗꯤ ꯅꯕꯥꯅꯤ ꯂꯩꯍꯧꯔꯒ ꯑꯩ ꯌꯨꯝ ꯍꯟꯕꯗꯅꯦ, ꯃꯃꯥꯏ ꯌꯥꯎꯗꯕꯤ ꯅꯨꯄꯤ ꯑꯃꯅ ꯀꯧꯔꯛꯇꯅ ꯁꯤꯔꯝꯗꯧꯔꯦ ꯑꯩ꯫" ꯃꯥꯅ ꯍꯥꯏꯔꯤꯕꯗꯨ ꯇꯥꯕꯗ ꯑꯅꯤꯗꯣ ꯅꯣꯛꯄꯗ ꯃꯕꯨꯛ ꯄꯥꯏꯔꯦ꯫ ꯃꯗꯨꯗ ꯑꯃꯨꯖꯥꯎꯅ, "ꯅꯁꯛ ꯈꯨꯊꯤꯗꯨꯒ ꯚꯨꯠ ꯅꯨꯄꯤ ꯃꯃꯥꯏ ꯌꯥꯎꯗꯕꯤꯅ ꯇꯥꯟꯅꯔꯛꯏ ꯀꯥꯏꯌꯦ꯫" ꯑꯁꯤ ꯍꯥꯏꯔꯒ ꯑꯃꯨꯛ ꯃꯕꯥꯅꯤꯗꯣ ꯅꯣꯛꯏ꯫ ꯔꯣꯁꯟꯅ, "ꯅꯪꯒꯤꯁꯤꯗꯤ ꯐꯤꯂꯝꯒꯤ ꯋꯥꯔꯤꯒ ꯃꯥꯜꯂꯤꯅꯦ꯫" ꯑꯁꯤ ꯍꯥꯏꯅ ꯑꯃꯨꯛꯀꯁꯨ ꯅꯣꯛꯁꯤꯜꯂꯤ꯫ ꯑꯗꯨꯗ ꯍꯦꯝꯕꯅ, "ꯑꯣ, ꯐꯩ ꯐꯩ, ꯅꯣꯏꯗ ꯊꯣꯛꯇꯕꯒꯤꯅꯦ ꯇꯧꯔꯤꯅꯦ꯫ ꯅꯣꯏꯗꯒ ꯊꯣꯛꯑꯗꯤꯅꯦ, ꯑꯗꯨꯀꯥꯟꯗꯗ ꯈꯪꯒꯅꯤ, ꯅꯨꯡꯉꯥꯏꯅꯦꯕ꯫ ꯑꯇꯩ ꯂꯥꯏꯔꯤ, ꯍꯣꯔꯦꯟ ꯊꯕꯛꯀꯤ ꯄꯩꯁꯥ ꯄꯤꯅꯤ ꯍꯥꯏꯗꯥꯏꯅꯦ?" ꯔꯣꯁꯟꯅ, "ꯍꯥꯏꯕꯅꯦ꯫" ꯍꯦꯝꯕꯅ, "ꯏꯁ, ꯐꯔꯦꯗ ꯑꯗꯨꯗꯤ꯫" ꯑꯁꯨꯝꯅ ꯃꯈꯣꯏ ꯋꯥꯔꯤ ꯁꯥꯟꯅ ꯁꯥꯟꯅ ꯂꯥꯛꯂꯤ꯫ ꯑꯁꯣꯝꯗꯅ ꯀꯣꯛꯂꯩꯅ ꯐꯣꯟꯗ ꯋꯥꯔꯤ ꯁꯥꯟꯅꯔꯤ꯫ "ꯏꯗꯣꯝꯆꯥ, ꯑꯩꯈꯣꯏꯅ ꯇꯧꯈꯤꯕ ꯊꯕꯛꯇꯨ ꯀꯅꯥꯝꯇꯅꯗꯤ ꯈꯪꯅꯔꯣꯏꯀꯣ?" ꯇꯣꯝꯕꯤꯔꯩꯅ, "ꯑꯗꯨꯒꯤꯗꯤꯅꯦ, ꯅꯗꯣꯝꯆꯥꯅ ꯐꯅ ꯐꯅꯕ ꯁꯤꯟꯈ꯭ꯔꯕꯅꯦ꯫ ꯀꯩꯁꯨ ꯋꯥꯔꯨꯅꯨ꯫ ꯑꯗꯣ ꯍꯣꯔꯦꯟ ꯅꯨꯃꯤꯗꯥꯡꯗꯤ ꯅꯈꯣꯏ ꯑꯍꯨꯝ ꯑꯩꯈꯣꯏꯗ ꯂꯥꯛꯑꯣ꯫ ꯋꯥ ꯑꯔꯨꯕ ꯈꯟꯅꯁꯤ꯫" ꯃꯗꯨꯗ ꯀꯣꯛꯂꯩꯅ, "ꯍꯣꯏ ꯏꯗꯣꯝꯆꯥ, ꯃꯥꯂꯦꯝꯒ ꯇꯣꯝꯕꯒ ꯑꯩꯈꯣꯏ ꯑꯍꯨꯝ ꯍꯦꯛꯇ ꯂꯥꯛꯂꯒꯦ꯫" ꯑꯁꯤ ꯍꯥꯏꯔꯒ ꯐꯣꯟꯗꯨ ꯊꯝꯅꯈ꯭ꯔꯦ꯫ ꯁꯣꯝꯗꯅ ꯊꯕꯛ ꯃꯐꯝꯗ ꯑꯃꯨꯖꯥꯎꯅ ꯍꯦꯝꯕꯗ, "ꯀꯩꯅꯣ ꯏꯇꯥꯎ, ꯑꯩꯈꯣꯏ ꯈꯨꯠꯁꯨꯃꯟ ꯄꯤꯅꯤꯅ ꯍꯥꯏꯔꯒ ꯍꯧꯖꯤꯛ ꯐꯥꯎꯕ ꯄꯤꯗ꯭ꯔꯤꯁꯤꯕꯣ?" ꯇꯟꯖꯥ ꯑꯗꯨꯗ ꯔꯣꯁꯟꯅ, "ꯀꯔꯤ ꯋꯥꯔꯤꯅꯣ ꯅꯕꯥꯅꯤꯅ ꯇꯨꯃꯤꯟꯅ ꯁꯥꯟꯅꯔꯝꯃꯤꯗꯨꯅ?" ꯍꯦꯝꯕꯅ, "ꯍꯦꯔꯥ, ꯑꯇꯩ ꯋꯥꯔꯤꯒꯤ ꯅꯠꯇꯦꯗ꯫ ꯀꯣꯛꯂꯩ ꯍꯥꯏꯕ꯭ꯔꯥ ꯀꯩꯅꯣ, ꯑꯁꯤꯒꯤ ꯃꯤ ꯃꯥꯟꯗꯕ ꯑꯗꯨꯒꯤ ꯋꯥꯔꯤ ꯁꯥꯟꯅꯔꯝꯕꯅꯦ꯫ ꯍꯧꯖꯤꯛ ꯐꯥꯎꯕ ꯄꯩꯁꯥ ꯄꯤꯅꯤ ꯄꯤꯅꯤ ꯍꯥꯏꯔꯒ ꯂꯥꯛꯇꯗꯅꯁꯦ, ꯑꯗꯨꯒꯤ ꯋꯥꯔꯤ ꯁꯥꯟꯅꯔꯝꯃꯤꯅꯦ꯫" ꯔꯣꯁꯟꯅ, "ꯑꯗꯨ ꯃꯤꯗꯣ ꯑꯩꯗꯤ ꯁꯨꯝ ꯌꯦꯡꯉꯒ ꯀꯩꯅꯣ ꯀꯩꯅꯣ ꯁꯨꯝ ꯃꯥꯟꯁꯤꯜꯂꯛꯏꯅꯦ꯫" ꯃꯗꯨꯗ ꯑꯃꯨꯖꯥꯎꯅ ꯀꯥꯔꯟ ꯐꯨꯖꯤꯜꯂꯛꯏ꯫ "ꯑꯩꯈꯣꯏ ꯑꯍꯨꯝꯒꯤ ꯁꯛꯁꯤꯅꯗꯤ ꯐꯖꯕꯅꯤꯅ꯫" ꯑꯁꯤ ꯍꯥꯏꯔꯒ ꯃꯈꯣꯏ ꯑꯍꯨꯝꯗꯣ ꯑꯃꯨꯛ ꯅꯣꯛꯃꯤꯟꯅꯩ꯫ ꯔꯣꯁꯟꯅ, "ꯍꯥꯏꯅꯔꯤꯉꯩꯁꯤꯗ ꯂꯥꯛꯄꯨ ꯂꯥꯛꯑꯦ꯫ ꯑꯆꯪꯕ ꯃꯤꯒꯤ ꯋꯥꯔꯤ ꯁꯥꯟꯅ ꯌꯥꯗꯦ ꯍꯥꯏꯗꯨꯅꯤ꯫" ꯀꯣꯛꯂꯩꯗꯨ ꯄꯔꯞ ꯄꯔꯞ ꯂꯥꯛꯂꯒ, "ꯇꯥ ꯆꯥꯎꯊꯣꯏ, ꯇꯥ ꯆꯥꯎꯊꯣꯏ ꯇꯥꯕ꯭ꯔꯣ? ꯇꯥꯗꯅ ꯊꯕꯛ ꯁꯨꯔꯤꯕꯁꯤꯡꯁꯤꯒꯤ ꯄꯩꯁꯥꯁꯦ ꯇꯥ ꯆꯥꯎꯊꯣꯏꯅ ꯈꯔ ꯄꯤꯊꯣꯛꯄꯤꯈ꯭ꯔꯣ꯫ ꯑꯩꯗꯤ ꯊꯕꯛ ꯑꯃ ꯂꯩꯔꯦ꯫ ꯉꯁꯤꯒꯤꯗꯤ ꯇꯥ ꯆꯥꯎꯊꯣꯏꯅ ꯈꯔ ꯐꯅ ꯐꯅꯕ ꯇꯧꯕꯤꯔꯝꯃꯣ꯫" ꯃꯗꯨꯗ ꯆꯥꯎꯊꯣꯏꯅ, "ꯐꯅꯤ ꯐꯅꯤ ꯏꯕꯨꯡꯉꯣ, ꯑꯩꯅ ꯊꯣꯛꯄ ꯄꯤꯊꯣꯛꯑꯒꯦ꯫" ꯑꯁꯤ ꯍꯥꯏꯔꯒ ꯁꯤꯟꯃꯤꯁꯤꯡꯗꯨ ꯄꯔꯦꯡ ꯂꯦꯞꯍꯜꯂꯒ ꯄꯩꯁꯥꯁꯤꯡ ꯑꯗꯣ ꯌꯦꯟꯊꯣꯛꯄ ꯍꯧꯔꯛꯏ꯫ ꯃꯗꯨꯗ ꯍꯦꯝꯕꯅ ꯑꯃꯨꯖꯥꯎꯗ, "ꯑꯁꯤꯒꯤ ꯃꯤ ꯃꯥꯟꯗꯕ ꯀꯣꯛꯂꯩ ꯍꯥꯏꯕ꯭ꯔꯥ ꯀꯩꯅꯣ, ꯑꯁꯤꯒ ꯄꯨꯜꯂꯤꯕ ꯑꯅꯤꯁꯤꯁꯨ ꯆꯨꯝ ꯑꯁꯤꯕꯒ ꯉꯥꯃꯨ ꯑꯀꯪꯕꯒꯕꯨ ꯃꯥꯜꯂꯤꯅꯦ, ꯃꯥꯟꯗ꯭ꯔꯣ?" ꯑꯁꯤ ꯍꯥꯏꯔꯒ ꯑꯅꯤꯗꯣ ꯇꯨꯃꯤꯟ ꯇꯨꯃꯤꯟ ꯅꯣꯛꯏ꯫ ꯍꯥꯏꯅ ꯍꯥꯏꯅ ꯅꯨꯃꯤꯠꯇꯨ ꯇꯥꯁꯤꯜꯂꯛꯂꯦ꯫ ꯀꯣꯛꯂꯩ, ꯃꯥꯂꯦꯝ ꯑꯃꯗꯤ ꯇꯣꯝꯕ ꯍꯥꯏꯅꯈꯤꯕꯒꯤ ꯃꯇꯨꯡ ꯏꯟꯅ ꯇꯣꯝꯕꯤꯔꯩꯍꯣꯏꯗ ꯂꯥꯛꯂꯤ꯫ ꯀꯣꯛꯂꯩꯅ "ꯏꯗꯣꯝꯆꯥ, ꯏꯗꯣꯝꯆꯥ" ꯍꯥꯏꯅ ꯀꯧ ꯀꯧꯗꯨꯅ ꯏꯃꯨꯡꯗ ꯆꯪꯂꯛꯏ꯫ ꯃꯗꯨꯗ ꯇꯣꯝꯕꯤꯔꯩꯅ, "ꯍꯩꯃꯥ, ꯅꯣꯏ ꯂꯥꯛꯑꯕꯣ? ꯆꯪꯉꯣ, ꯆꯪꯉꯣ꯫ ꯅꯣꯏ ꯀꯀꯥꯁꯨ ꯅꯣꯏ ꯂꯥꯛꯄ ꯉꯁꯥꯏꯗꯒꯤ ꯉꯥꯏꯗꯨꯅ ꯂꯩꯔꯤꯕꯅꯤ꯫" ꯑꯁꯨꯝꯅ ꯋꯥꯔꯤ ꯁꯥꯟꯅ ꯁꯥꯟꯅꯗꯨꯅ ꯃꯈꯣꯏ ꯄꯨꯂꯞ ꯇꯣꯝꯕꯨꯡꯒꯤ ꯃꯅꯥꯛꯇ ꯆꯪꯁꯤꯜꯂꯛꯏ꯫ ꯑꯗꯨꯗ ꯇꯣꯝꯕꯨꯡꯅ, "ꯅꯣꯏ ꯂꯥꯛꯑꯕ꯭ꯔꯥ? ꯁꯦ, ꯁꯤꯗ ꯐꯝꯃꯨ꯫ ꯋꯥ ꯈꯔ ꯇꯥꯟꯅꯁꯤ꯫" ꯃꯗꯨꯗ ꯃꯥꯂꯦꯝꯅ, "ꯀꯀꯥ, ꯅꯨꯃꯤꯠꯇꯨꯒꯤ ꯊꯧꯗꯣꯛꯇꯨꯗ ꯎꯈꯤꯕ ꯃꯈꯣꯏ ꯑꯍꯨꯝꯗꯨ ꯍꯧꯖꯤꯛ ꯐꯥꯎꯕ ꯃꯁꯛ ꯈꯪꯗꯕ ꯑꯁꯤꯗ ꯂꯩꯇꯥꯐꯝ ꯈꯪꯗ꯭ꯔꯤꯕꯁꯦ?" ꯇꯣꯝꯕꯅ, "ꯃꯁꯛꯄꯨ ꯈꯪꯉꯕꯗꯤ ꯃꯈꯣꯏ ꯑꯍꯨꯝꯃꯛ ꯊꯦꯡꯅꯕ ꯃꯐꯝꯗ ꯂꯣꯏꯔꯕꯅꯤ꯫" ꯃꯗꯨꯗ ꯀꯣꯛꯂꯩꯅ ꯑꯃꯨꯛ, "ꯃꯥꯅꯤ, ꯂꯣꯏꯔꯕꯅꯤ ꯃꯣꯏ꯫ ꯃꯁꯛ ꯍꯦꯛ ꯈꯪꯕ ꯃꯤꯀꯨꯞꯇꯨꯗꯅꯦ ꯃꯈꯣꯏ ꯑꯗꯨꯝ ꯂꯣꯏꯔꯕꯅꯤ꯫ ꯊꯦꯡꯅꯗꯕꯁꯤꯗ ꯃꯈꯣꯏꯒꯤ ꯃꯔꯥꯏꯕꯛ ꯐꯕ ꯍꯥꯏꯕꯗꯨ ꯑꯣꯏꯔꯤꯕꯅꯤ꯫" ꯃꯥꯂꯦꯝꯅ ꯇꯣꯝꯕꯤꯔꯩꯗ, "ꯏꯗꯣꯝꯆꯥ, ꯏꯆꯟꯒꯤ ꯊꯋꯥꯏꯗꯨꯅ ꯀꯔꯤꯁꯨ ꯇꯧꯔꯛꯄꯗꯤ ꯉꯝꯂꯣꯏꯀꯣ?" ꯍꯥꯏꯅ ꯍꯪꯉꯤ꯫ ꯑꯗꯨꯗ ꯇꯣꯝꯕꯤꯔꯩꯅ, "ꯑꯗꯨꯒꯤꯗꯤ ꯑꯩꯈꯣꯏꯗ ꯑꯃꯥꯏꯕꯅ ꯄꯤꯔꯛꯄ ꯃꯥꯅ ꯆꯪꯕ ꯉꯝꯗꯅꯕ ꯖꯟꯇ꯭ꯔ ꯑꯀꯟꯕ ꯌꯥꯎꯔꯤꯁꯤꯗꯤ, ꯑꯗꯨꯒꯤꯗꯤ ꯋꯥꯔꯨꯅꯣ꯫ ꯑꯗꯣ ꯅꯣꯏꯁꯨ ꯊꯦꯡꯉꯦ, ꯍꯟꯅꯕ ꯇꯧꯔꯣ, ꯃꯇꯝꯁꯦ ꯐꯠꯇꯦꯀꯣ꯫" ꯃꯁꯤꯗꯒꯤ ꯀꯣꯛꯂꯩꯍꯣꯏꯁꯨ "ꯍꯣꯏ ꯏꯗꯣꯝꯆꯥ" ꯍꯥꯏꯔꯝꯃꯒ ꯃꯣꯏꯁꯨ ꯃꯌꯨꯝ ꯃꯌꯨꯝꯗ ꯍꯟꯅꯈ꯭ꯔꯦ꯫ ꯁꯣꯝꯗꯅ ꯑꯃꯨꯖꯥꯎ, ꯍꯦꯝꯕ, ꯔꯣꯁꯟ ꯊꯕꯛꯀꯤ ꯄꯩꯁꯥ ꯐꯪꯂꯛꯄꯒꯤ ꯍꯤꯗꯥꯛ ꯈꯔ ꯈꯔ ꯄꯥꯏꯁꯤ ꯍꯥꯏꯅ ꯃꯣꯏꯒꯤ ꯄꯨꯟꯐꯝ ꯑꯣꯏꯔꯤꯕ ꯈꯨꯜꯒꯤ ꯃꯌꯥꯏꯋꯥꯏꯗ ꯂꯩꯕ ꯂꯝꯄꯥꯛ ꯑꯗꯨꯗ ꯐꯝꯃꯤ꯫ ꯃꯗꯨꯗ ꯍꯦꯝꯕꯅ, "ꯏꯇꯥꯎ, ꯉꯁꯤꯗꯤ ꯌꯥꯝꯅ ꯊꯦꯡꯅ ꯄꯥꯏꯔꯨꯁꯤꯀꯣ꯫" ꯔꯣꯁꯟꯅ, "ꯀꯩꯗꯧꯔꯒꯦ ꯑꯃꯨꯛ ꯏꯇꯥꯎ?" ꯑꯃꯨꯖꯥꯎꯅ, "ꯍꯦꯔꯥ, ꯃꯥꯒꯤ ꯉꯔꯥꯡꯒꯤ ꯚꯨꯠ ꯅꯨꯄꯤꯗꯣ ꯎꯅꯗꯣꯏ ꯑꯣꯏꯔꯝꯅꯤ꯫" ꯃꯗꯨꯗ ꯍꯦꯝꯕꯅ, "ꯑꯁ ꯏꯇꯥꯎ, ꯅꯪꯁꯤꯃꯕ, ꯀꯤꯔꯤꯀꯥꯟꯁꯤꯗ ꯄꯨꯡꯁꯦ ꯊꯦꯡꯉꯦ, ꯈꯔ ꯄꯥꯏꯔꯒ ꯍꯟꯅꯕ ꯇꯧꯁꯦ ꯍꯥꯏꯕ ꯅꯣꯏꯕꯣ꯫" ꯑꯁꯤ ꯍꯥꯏꯗꯨꯅ ꯃꯣꯏꯁꯨ ꯂꯣꯏꯁꯤꯟꯅꯕ ꯇꯧꯏ꯫ ꯇꯥꯟꯖꯥ ꯑꯗꯨꯗ ꯑꯃꯨꯖꯥꯎꯅ, "ꯏꯇꯥꯎ, ꯅꯈꯣꯏ ꯉꯥꯏꯍꯥꯛꯇ ꯉꯥꯏꯔꯝꯃꯨ, ꯑꯩ ꯃꯄꯥꯟ ꯑꯃꯨꯛꯇ ꯊꯣꯛꯂꯨꯈꯤꯒꯦ" ꯍꯥꯏꯗꯨꯅ ꯂꯝꯄꯥꯛꯀꯤ ꯃꯆꯤ ꯑꯗꯨꯗ ꯆꯪꯉꯛꯏ꯫ ꯑꯃꯨꯖꯥꯎꯅ ꯃꯄꯥꯟ ꯊꯣꯛꯏꯕ ꯑꯗꯨꯒꯤ ꯍꯦꯛ ꯅꯥꯀꯟꯗꯒꯤ ꯀꯅꯥꯒꯨꯝꯕ ꯑꯃꯒꯤ ꯈꯣꯟꯖꯦꯜꯗ "ꯑꯃꯨꯖꯥꯎ, ꯑꯃꯨꯖꯥꯎ" ꯍꯥꯏꯅ ꯀꯧꯔꯛꯏ꯫ ꯃꯗꯨꯗ ꯑꯃꯨꯖꯥꯎꯗꯣ ꯐꯠ ꯑꯣꯟꯊꯣꯛꯑꯒ ꯌꯦꯡꯉꯤ꯫ ꯑꯗꯨꯕꯨ ꯀꯅꯥ ꯑꯃꯠꯇꯗꯤ ꯂꯩꯕ ꯎꯔꯝꯗꯦ꯫ ꯃꯇꯥꯎ ꯑꯅꯤꯗꯨꯅ ꯀꯧꯔꯤꯕꯣꯏ ꯈꯜꯂꯝꯃꯤ꯫ ꯃꯁꯤꯗꯒꯤ ꯑꯃꯨꯛꯀꯁꯨ "ꯑꯃꯨꯖꯥꯎ, ꯑꯃꯨꯖꯥꯎ" ꯍꯥꯏꯅ ꯀꯧꯔꯛꯏ꯫ ꯉꯁꯥꯏꯗꯒꯤ ꯀꯤꯔꯝꯗꯕꯗꯣ ꯑꯁꯨꯝ ꯀꯤꯁꯤꯜꯂꯛꯂꯦ꯫ ꯃꯁꯤꯗꯒꯤ ꯑꯁꯨꯝ ꯀꯤꯔꯛꯇꯨꯅ ꯃꯇꯥꯎ ꯑꯅꯤꯒꯤ ꯃꯅꯥꯛ ꯇꯝꯅ ꯍꯥꯏꯔꯤ ꯍꯥꯏꯔꯤ ꯇꯧꯗꯨꯅ ꯆꯦꯜꯂꯛꯂꯤ꯫ ꯃꯁꯤꯗꯒꯤ ꯑꯃꯨꯖꯥꯎꯅ ꯋꯥꯒ ꯀꯔꯤꯝꯇ ꯍꯥꯏꯗꯕꯤ ꯂꯣꯏꯁꯤꯜꯂꯁꯦ ꯍꯥꯏꯗꯨꯅ ꯃꯇꯥꯎ ꯑꯅꯤꯗꯨꯒ ꯂꯣꯏꯁꯤꯜꯂꯤ꯫ ꯃꯇꯥꯎ ꯑꯅꯤꯗꯨꯁꯨ ꯒ꯭ꯌꯥꯟꯒ ꯃꯦꯟ ꯑꯃꯠꯇ ꯇꯥꯗꯕ ꯃꯈꯩ ꯑꯗꯨꯝ ꯂꯣꯏꯁꯤꯜꯂꯤ꯫ ꯃꯈꯣꯏ ꯑꯍꯨꯝꯗꯣ ꯃꯌꯨꯝ ꯇꯝꯅ ꯍꯥꯏꯔꯤ ꯍꯥꯏꯔꯤ ꯇꯧꯕ ꯃꯈꯩ ꯇꯨꯃꯤꯟꯅ ꯇꯨꯃꯤꯟꯅ ꯋꯥꯒ ꯉꯥꯡꯅꯗꯕꯤꯗ ꯆꯦꯜꯂꯛꯂꯝꯃꯤ꯫ ꯍꯦꯝꯕꯒ ꯑꯃꯨꯖꯥꯎꯒ ꯃꯃꯤꯠꯁꯤꯡ ꯑꯗꯣ ꯀꯣꯏꯂꯩ ꯂꯩꯔꯒ ꯌꯦꯡꯉꯤ꯫ ꯑꯗꯨꯗ ꯍꯦꯝꯕꯅ "ꯏꯇꯥꯎ" ꯍꯥꯏꯅ ꯇꯨꯃꯤꯟꯅ ꯆꯠꯂꯝꯕꯗꯒꯤ ꯀꯧꯔꯛꯏ꯫ ꯉꯁꯥꯏꯗꯒꯤ ꯇꯨꯃꯤꯟ ꯇꯨꯃꯤꯟ ꯆꯠꯃꯤꯟꯅꯔꯝꯂꯒ ꯃꯥꯅ ꯈꯪꯀꯧ ꯀꯧꯔꯛꯄ ꯑꯗꯨꯗ ꯑꯃꯨꯖꯥꯎꯅ ꯔꯣꯁꯟꯗ ꯈꯪꯀꯣꯟ ꯀꯣꯟꯁꯤꯜꯂꯤ꯫ ꯑꯗꯨꯒ, "ꯀꯔꯤꯅꯣ ꯑꯗꯨ ꯀꯟꯅ ꯈꯪꯀꯧ ꯀꯧꯔꯛꯏꯗꯨꯕꯣ? ꯑꯩꯗꯤ ꯊꯋꯥꯏꯒꯁꯦ ꯄꯥꯏꯊꯣꯛꯀꯦ ꯇꯧꯔꯦꯅꯦ꯫" ꯃꯗꯨꯗ ꯔꯣꯁꯟꯅꯁꯨ, "ꯍꯣꯏꯅꯦ, ꯇꯞꯅ ꯀꯧꯕ ꯌꯥꯗꯕ꯭ꯔꯣ? ꯑꯃ ꯑꯁꯤꯅ ꯀꯣꯜꯂꯛꯄꯗ ꯀꯗꯥꯏꯗꯒꯤ ꯑꯩ ꯐꯥꯎ ꯍꯦꯛ ꯈꯪꯉꯤꯅꯦ꯫" ꯃꯗꯨꯗ ꯍꯦꯝꯕꯅ, "ꯏꯇꯥꯎ, ꯉꯁꯤꯗꯤ ꯅꯕꯥꯅꯤ ꯑꯩꯒꯤ ꯊꯣꯡꯒꯥꯟ ꯐꯥꯎ ꯊꯤꯟꯕꯤꯌꯨ, ꯅꯠꯇ꯭ꯔꯕꯗꯤ ꯑꯩ ꯆꯠꯄꯒ ꯑꯝꯇ ꯉꯝꯃꯔꯣꯏꯗ꯫" ꯑꯅꯤꯗꯣ ꯍꯦꯝꯕꯒꯤ ꯈꯨꯍꯥꯏ ꯑꯗꯨꯗ ꯑꯃꯨꯛ ꯅꯣꯛꯏ꯫ ꯃꯗꯨꯗ ꯍꯦꯝꯕꯅ, "ꯐꯥꯒꯤ ꯅꯠꯇꯦ, ꯉꯔꯥꯡꯒꯤꯗꯨꯗꯤꯅꯦ ꯑꯩ ꯌꯥꯝ ꯀꯤꯔꯤꯖꯥꯠꯅꯤꯍꯦ꯫" ꯑꯃꯨꯖꯥꯎꯒ ꯔꯣꯁꯟꯒꯁꯨ ꯍꯣꯏ ꯍꯣꯏ ꯍꯥꯏꯗꯨꯅ ꯍꯦꯝꯕꯒꯤ ꯊꯣꯡꯒꯥꯟ ꯐꯥꯎꯕ ꯊꯤꯜꯂꯛꯂꯤ꯫ ꯔꯣꯁꯟꯒ ꯑꯃꯨꯖꯥꯎꯒꯅ, "ꯌꯥꯔꯗ꯭ꯔꯣ ꯏꯇꯥꯎ?" ꯍꯥꯏꯅ ꯍꯪꯉꯤ꯫ ꯃꯗꯨꯗ ꯍꯦꯝꯕꯅ, "ꯌꯥꯔꯦ, ꯌꯥꯔꯦ, ꯁꯤ ꯌꯧꯔꯗꯤ ꯏꯇꯥꯎꯈꯣꯏꯁꯨ ꯍꯜꯂꯣ" ꯍꯥꯏꯔꯒ ꯃꯌꯨꯝꯂꯣꯝꯗ ꯆꯪꯕ ꯍꯧꯕꯒ ꯑꯃꯨꯖꯥꯎꯒ ꯔꯣꯁꯟꯒꯅ ꯇꯨꯡꯗꯒꯤ, "ꯏꯇꯥꯎ ꯍꯦꯝꯕ, ꯚꯨꯠ ꯂꯥꯛꯑꯦ" ꯍꯥꯏꯅ ꯂꯥꯎꯅꯔꯛꯏ꯫ ꯈꯔꯒ ꯀꯤꯔꯒ ꯂꯩꯕꯒ ꯍꯦꯝꯕꯗꯣ "ꯍꯣꯏ ꯏꯃꯥ" ꯍꯥꯏꯅ ꯂꯥꯎꯔꯒ ꯆꯦꯟꯁꯤꯟꯈꯤ꯫ ꯑꯅꯤꯗꯨꯁꯨ ꯅꯣꯛ ꯅꯣꯛꯇꯨꯅ ꯍꯜꯂꯛꯂꯤ꯫ ꯂꯝꯕꯤꯗ ꯑꯃꯨꯖꯥꯎꯅ ꯔꯣꯁꯟꯗ ꯉꯁꯥꯏ ꯃꯥꯅ ꯃꯄꯥꯟ ꯊꯣꯛꯄ ꯆꯠꯄꯗ ꯊꯦꯡꯅꯕꯁꯤꯡ ꯑꯗꯣ ꯇꯝꯃꯤ꯫ ꯑꯃꯨꯖꯥꯎꯒꯤ ꯋꯥ ꯑꯗꯨ ꯇꯥꯕꯗꯒꯤ ꯔꯣꯁꯟꯁꯨ ꯈꯔ ꯈꯔꯗꯤ ꯀꯤꯔꯛꯂꯤ꯫ ꯃꯕꯥꯅꯤꯅ ꯋꯥꯔꯤ ꯁꯥꯟꯅꯔꯤꯉꯩ ꯑꯗꯨꯗ ꯇꯨꯡꯂꯣꯝꯗꯒꯤ "ꯉꯁꯥꯏꯒꯤ ꯈꯣꯟꯖꯦꯜ ꯑꯗꯨꯕꯨ ꯁꯤ ꯃꯥꯟꯕ꯭ꯔꯣ?" ꯍꯥꯏꯅ ꯍꯥꯏꯔꯛꯏ꯫ ꯈꯣꯟꯖꯦꯜ ꯑꯗꯨ ꯇꯥꯕꯗ ꯃꯈꯣꯏ ꯑꯅꯤꯗꯣ ꯃꯁꯥ ꯍꯥꯏꯔꯤ ꯍꯥꯏꯔꯤ ꯃꯈꯨꯠꯀ ꯁꯝꯅꯔꯒ ꯆꯦꯜꯂꯛꯏ꯫ ꯃꯔꯥꯏꯕꯛ ꯐꯕꯅ ꯑꯃꯨꯖꯥꯎꯒꯤ ꯃꯃꯥꯒ ꯃꯅꯥꯎ ꯅꯨꯄꯥꯒ ꯑꯃꯨꯖꯥꯎ ꯊꯤꯕ ꯂꯥꯛꯄꯒ ꯃꯄꯥ ꯆꯥꯅꯅ ꯊꯦꯡꯅꯔꯦ꯫ ꯑꯃꯨꯖꯥꯎ ꯍꯣꯏꯒꯤ ꯏꯃꯨꯡ ꯃꯅꯨꯡꯗꯤ ꯃꯃꯥꯒ ꯃꯅꯥꯎ ꯅꯨꯄꯥꯒ ꯃꯈꯣꯏ ꯑꯍꯨꯝ ꯈꯛꯇ ꯂꯩ꯫ ꯃꯗꯨꯗ ꯃꯦꯝꯆꯥꯅ, "ꯀꯩꯗꯧꯔꯦ ꯅꯕꯥꯅꯤꯕꯨ ꯑꯗꯨꯛ ꯀꯟꯅ ꯆꯦꯜꯂꯛꯂꯤꯕ ꯑꯗꯨꯅ?" ꯋꯥ ꯑꯗꯨ ꯇꯥꯕꯗ ꯔꯣꯁꯟꯒ ꯑꯃꯨꯖꯥꯎꯒ ꯌꯦꯡꯅꯔꯒ ꯈꯨꯝꯂꯛꯏ, "ꯀꯩꯁꯨ ꯇꯧꯗꯦꯗ ꯏꯃꯥ, ꯂꯝꯖꯦꯟ ꯇꯥꯟꯅꯕꯤ ꯁꯥꯟꯅꯔꯝꯕꯅꯤ" ꯍꯥꯏꯅ ꯈꯨꯝꯖꯤꯟꯅꯩ꯫ ꯃꯦꯝꯆꯥꯅ, "ꯊꯤꯗ ꯑꯉꯥꯎꯕꯁꯤꯡꯁꯤꯗꯤ꯫ ꯑꯥꯏ, ꯊꯦꯡꯉꯀꯥꯟꯁꯤꯗ ꯂꯥꯛꯑꯣ, ꯍꯌꯦꯡꯈꯩꯗꯤ ꯉꯟꯅ ꯍꯜꯂꯛꯅꯕ ꯇꯧꯅꯦ꯫ ꯈꯨꯜꯁꯤꯁꯨ ꯍꯟꯗꯛꯇꯤ ꯉꯍꯥꯟꯈꯩꯒ ꯃꯥꯟꯅꯗ꯭ꯔꯕꯅꯤ" ꯑꯁꯤ ꯍꯥꯏꯗꯨꯅ ꯃꯃꯥꯅ ꯍꯥꯏꯔꯤ꯫ ꯃꯦꯝꯆꯥꯅ ꯔꯣꯁꯟꯗ, "ꯏꯕꯨꯡꯉꯣ, ꯅꯪꯕꯨ ꯊꯤꯟꯕꯤꯔꯝꯃꯣ ꯍꯥꯏꯕ꯭ꯔꯣ?" ꯃꯗꯨꯗ ꯔꯣꯁꯟꯅ ꯅꯣꯛꯈꯤ ꯅꯣꯛꯈꯤ ꯇꯧꯔꯒ, "ꯏꯃꯥ, ꯌꯥꯔꯅꯤꯗ, ꯊꯣꯡꯒꯥꯟ ꯐꯥꯎꯗꯪ꯫" ꯃꯦꯝꯆꯥꯅ, "ꯃꯁꯤ ꯑꯉꯥꯎꯕꯁꯤꯗꯤ" ꯍꯥꯏꯔꯒ ꯃꯌꯨꯝ ꯐꯥꯎꯕ ꯊꯤꯟꯕꯤꯔꯝꯃꯤ꯫ ꯅꯨꯃꯤꯗꯥꯡ ꯅꯣꯡꯌꯥꯏꯒꯤ ꯃꯇꯝꯅꯤ꯫ ꯔꯣꯁꯟꯗꯣ ꯇꯨꯝꯃꯨꯔꯒ ꯃꯤꯀꯞ ꯊꯣꯛꯂꯛꯄꯒꯤ ꯇꯥꯟꯖꯥꯅꯤ꯫ ꯏꯁꯤꯡ ꯈꯧꯔꯥꯡꯉꯛꯑꯦ ꯍꯥꯏꯗꯨꯅ ꯃꯥꯒꯤ ꯐꯃꯥꯡꯗ ꯂꯩꯕ ꯏꯁꯤꯡ ꯈꯨꯖꯥꯏ ꯑꯗꯨ ꯂꯥꯝꯃꯒ ꯃꯕꯨꯛ ꯄꯦꯟꯅ ꯊꯛꯑꯒ ꯉꯥꯏꯍꯥꯛ ꯐꯝꯃꯤ꯫ ꯑꯗꯨꯒ ꯃꯆꯤꯟꯗ ꯁꯣꯜꯂꯤ, "ꯀꯩꯅꯣꯅꯦ, ꯍꯨꯏꯁꯤꯡꯁꯤꯅ ꯑꯩꯈꯣꯏꯔꯣꯝꯗ ꯑꯣꯟꯁꯤꯜꯂꯒ ꯄꯪꯈꯣꯡꯗ ꯈꯣꯡꯉꯤꯁꯤꯕꯣ? ꯅꯨꯃꯤꯗꯥꯡ ꯁꯨꯃꯥꯏꯅ ꯍꯨꯏꯅꯒ ꯀꯞꯄ ꯈꯣꯡꯕ ꯇꯧꯕꯁꯤ ꯃꯃꯤꯠꯇ ꯂꯥꯏ ꯎꯏ ꯍꯥꯏꯗꯅ ꯑꯍꯜꯁꯤꯡꯅ ꯍꯥꯏꯅꯕꯅꯤꯅꯦ꯫" ꯑꯁꯤ ꯍꯥꯏꯅ ꯋꯥꯈꯜ ꯑꯁꯨꯝ ꯈꯜꯂꯤꯉꯩ ꯇꯥꯟꯖꯥ ꯑꯁꯤꯗ ꯃꯥꯒꯤ ꯐꯃꯨꯡꯒ ꯇꯥꯏꯅꯕ ꯐꯛꯂꯥꯡ ꯑꯗꯣꯝꯗꯒꯤ ꯅꯨꯄꯤ ꯑꯃꯒꯤ ꯈꯣꯟꯖꯦꯜꯗ "ꯗꯥ ꯔꯣꯁꯟ, ꯗꯥ ꯔꯣꯁꯟ" ꯍꯥꯏꯅ ꯀꯧꯔꯛꯏ꯫ ꯉꯁꯥꯏ ꯃꯈꯩ ꯃꯪꯗꯨꯅ ꯂꯩꯔꯝꯕ ꯔꯣꯁꯟ ꯈꯪꯄ꯭ꯔꯦꯛ ꯈꯪꯉꯤ꯫ ꯃꯗꯨꯗ ꯔꯣꯁꯟꯅ "ꯀꯅꯥꯅꯣ ꯑꯃꯨꯛ ꯀꯧꯔꯛꯏꯁꯤꯅ?" ꯍꯥꯏꯅ ꯈꯜꯂꯒ ꯔꯣꯁꯟꯅ "ꯀꯅꯥꯅꯣ ꯑꯍꯤꯡꯁꯤꯗ ꯀꯧꯔꯛꯏꯁꯤꯅ?" ꯍꯥꯏꯅ ꯍꯪꯉꯤ꯫ ꯃꯗꯨꯗ ꯀꯧꯔꯝꯕꯗꯣ ꯉꯥꯏꯍꯥꯛꯇꯤ ꯇꯨꯃꯤꯟꯅ ꯂꯩ꯫ ꯃꯁꯤꯗꯒꯤ ꯉꯥꯏꯍꯥꯛ ꯂꯩꯔꯒ ꯑꯃꯨꯛ ꯅꯨꯄꯤꯒꯤ ꯈꯣꯟꯖꯦꯜꯗ ꯍꯥꯏꯔꯛꯏ, "ꯑꯩꯅꯦ, ꯋꯥꯔꯤ ꯑꯃ ꯁꯥꯟꯅꯁꯦ, ꯃꯄꯥꯟꯗ ꯊꯣꯔꯛꯑꯣ꯫" ꯋꯥꯍꯩꯗꯨ ꯇꯥꯕꯗ ꯔꯣꯁꯟꯅ, ꯑꯩ ꯅꯪ ꯀꯅꯥꯅꯣ ꯍꯥꯏꯕꯁꯨ ꯈꯪꯗꯦ꯫ ꯑꯗꯨꯒ ꯁꯥꯟꯅꯅꯕ ꯋꯥꯔꯤꯁꯨ ꯂꯩꯇꯦ꯫ ꯑꯩ ꯊꯣꯛꯂꯛꯄ ꯉꯝꯃꯣꯏ꯫" ꯈꯣꯟꯖꯦꯜ ꯑꯗꯨꯅ "ꯑꯩꯅꯤ, ꯊꯣꯛꯂꯛꯑꯣ" ꯍꯥꯏꯅ ꯑꯃꯨꯛꯀꯁꯨ ꯍꯥꯏꯔꯛꯏ꯫ ꯔꯣꯁꯟꯅ, "ꯀꯩꯅꯣꯅꯦ, ꯚꯨꯠ ꯑꯁꯤꯒꯤ ꯃꯃꯤꯡꯁꯤꯕꯨ ꯑꯩꯅꯤ ꯀꯧꯕ꯭ꯔꯥ ꯈꯪꯗꯦꯅꯦ꯫ ꯑꯩꯅꯤ, ꯑꯩꯅꯤꯗ ꯍꯥꯏ ꯂꯩꯔꯦꯅꯦ꯫" ꯑꯁꯨꯝꯅ ꯔꯣꯁꯟꯅ ꯊꯋꯥ ꯁꯥꯗꯕꯤꯗ ꯂꯩꯕ ꯑꯗꯨꯗ ꯈꯣꯟꯖꯦꯜ ꯑꯗꯨꯅ ꯁꯞꯇ꯭ꯔꯥ ꯑꯃꯒ ꯂꯣꯏꯅꯅ ꯍꯥꯏꯔꯛꯏ, "ꯐꯔꯦ, ꯅꯪꯅ ꯊꯣꯔꯛꯎ ꯍꯥꯏꯕ ꯌꯥꯗ꯭ꯔꯕꯅꯤꯅ ꯍꯌꯦꯡ ꯈꯨꯟꯖꯥꯏꯒꯤ ꯂꯝꯄꯥꯛꯇ ꯅꯣꯏ ꯑꯍꯨꯝ ꯄꯨꯟꯅ ꯂꯥꯛꯀꯗꯕꯅꯤ꯫ ꯁꯤꯗ ꯀꯔꯤꯒꯨꯝꯕ ꯂꯥꯛꯇꯕ ꯇꯥꯔꯕꯗꯤ ꯑꯩꯅ ꯀꯩꯗꯧꯔꯛꯀꯦ ꯌꯦꯡꯉꯨ꯫ ꯅꯣꯏ ꯑꯍꯨꯝꯃꯛ ꯄꯨꯟꯅ ꯌꯣꯠꯀꯗꯕꯅꯤ꯫" ꯑꯁꯤ ꯍꯥꯏꯔꯝꯃꯒ ꯆꯠꯈ꯭ꯔꯦ꯫ ꯍꯨꯏ ꯈꯣꯡꯂꯝꯕꯁꯤꯡ ꯑꯗꯨꯁꯨ ꯇꯣꯛꯅꯈ꯭ꯔꯦ꯫ ꯃꯗꯨꯗ ꯔꯣꯁꯟꯗꯣ, "ꯏ, ꯀꯩꯑꯕ ꯃꯥꯅ ꯍꯥꯏꯔꯝꯕꯗꯨꯕꯣ? ꯑꯩꯈꯣꯏ ꯑꯍꯨꯝꯃꯛ ꯄꯨꯟꯅ ꯌꯣꯠꯀꯅꯤ ꯍꯥꯏꯕ? ꯑꯗꯨꯗꯤ ꯃꯥꯅ ꯍꯥꯏꯔꯤꯁꯤ ꯏꯇꯥꯎ ꯑꯃꯨꯖꯥꯎꯒ ꯍꯦꯝꯕꯒ ꯑꯣꯏꯔꯝꯒꯅꯤ꯫ ꯑꯁ, ꯈꯪꯗ꯭ꯔꯦꯗ, ꯑꯩ ꯒ꯭ꯌꯥꯟꯒ ꯇꯥꯁꯤꯜꯂꯛꯇ꯭ꯔꯦ꯫ ꯀꯗꯥꯏꯗꯩꯅꯣ ꯚꯨꯠꯅꯦꯅ ꯁꯣꯅꯣ ꯐꯣꯅꯣ ꯏꯆꯨ ꯆꯨꯔꯗꯅ ꯉꯥꯏꯍꯥꯛꯇ ꯇꯨꯝꯒꯗꯕꯁꯦ ꯇꯨꯝꯕꯒ ꯌꯥꯗ꯭ꯔꯦ꯫ ꯉꯁꯥꯏ ꯍꯜꯂꯛꯄꯗ ꯑꯃꯨꯛ ꯇꯝꯅꯔꯛꯄꯗꯒꯤ ꯀꯤꯗꯨꯅ ꯂꯩꯔꯤꯉꯩꯁꯤꯗ ꯑꯃꯨꯛ ꯇꯝꯅꯔꯛꯇꯅ ꯇꯨꯝꯍꯟꯕꯤꯗ꯭ꯔꯦꯕ ꯑꯩꯁꯦ꯫ ꯐꯠꯇꯦꯍꯦ ꯂꯥꯏꯃ ꯚꯨꯠ ꯅꯣꯏꯁꯦ꯫" ꯑꯁꯨꯝꯅ ꯈꯜꯂꯒ ꯂꯩꯈꯤ꯫ ꯑꯌꯨꯛ ꯑꯉꯟꯕꯗ ꯑꯃꯨꯖꯥꯎꯒ ꯍꯦꯝꯕꯒ ꯊꯕꯛ ꯊꯣꯛꯂꯛꯂꯤ꯫ ꯃꯗꯨꯗ ꯑꯃꯨꯖꯥꯎꯅ, "ꯀꯩꯅꯣ, ꯉꯔꯥꯡꯅ ꯅꯪ ꯉꯥꯏꯅꯩ, ꯉꯁꯤꯅ ꯑꯃꯨꯛ ꯔꯣꯁꯟ ꯍꯥꯏꯕ ꯆꯤ ꯊꯨꯡꯕ ꯃꯥꯟꯕꯗꯣ ꯑꯃꯨꯛ ꯄꯦꯜꯂꯕꯅꯤ꯫" ꯑꯁꯤ ꯍꯥꯏꯅ ꯑꯅꯤꯗꯣ ꯅꯣꯛ ꯅꯣꯛꯇꯨꯅ ꯐꯥꯒꯤ ꯇꯧꯅꯗꯨꯅ ꯔꯣꯁꯟ ꯍꯣꯏꯗ ꯂꯥꯛꯏ꯫ ꯔꯣꯁꯟꯁꯨ ꯃꯥꯡꯒꯣꯜꯗ ꯃꯪꯉꯒ ꯐꯝꯗꯨꯅ ꯂꯩꯔꯝꯃꯤ꯫ ꯑꯗꯨꯗ ꯍꯦꯝꯕꯅ, "ꯑꯦ, ꯁꯣꯝꯗꯅ ꯏꯕꯥꯅꯤꯅ ꯊꯕꯛ ꯊꯣꯔꯛꯂꯤ, ꯅꯪꯅ ꯇꯨꯝꯕ ꯍꯧꯒꯠꯂꯛꯄꯒꯤ ꯋꯥꯗꯅ ꯄꯣꯊꯥꯔꯒ ꯂꯩꯔꯤꯕ꯭ꯔꯥ ꯅꯪꯅ ꯑꯗꯨꯗ? ꯊꯕꯛꯀ ꯆꯠꯂꯔꯣꯏꯗ꯭ꯔꯣ ꯑꯩꯈꯣꯏ ꯁꯣꯝꯁꯤꯕꯣ?" ꯑꯃꯨꯖꯥꯎꯅ ꯑꯃꯨꯛ ꯀꯥꯔꯟ ꯐꯨꯖꯤꯜꯂꯛꯏ꯫ "ꯀꯩꯗꯧꯔꯒꯦꯅꯦ ꯑꯩꯈꯣꯏ ꯏꯇꯥꯎ ꯆꯤꯔꯤ ꯊꯨꯡꯕꯕꯣ? ꯃꯪꯗꯒ ꯀꯔꯤ ꯇꯧꯔꯝꯒꯦ? ꯅꯠꯇ꯭ꯔꯒ ꯁꯥꯃꯨꯅꯒ ꯇꯥꯟꯅꯔꯝꯃꯤꯔꯕ? ꯑꯩꯈꯣꯏꯗꯒ ꯍꯥꯏꯕ ꯌꯥꯗꯕ꯭ꯔꯣ?" ꯃꯗꯨꯗ ꯔꯣꯁꯟꯅ, "ꯏꯇꯥꯎ ꯅꯣꯏ ꯑꯅꯤꯀꯣ, ꯉꯁꯤ ꯑꯩ ꯁꯥꯎꯔꯛꯇꯅ ꯀꯤꯟ ꯆꯥꯅꯤꯀꯣ꯫ ꯅꯔꯥꯏꯕꯛ ꯑꯐꯕꯗꯨ ꯇꯧꯔꯛꯀꯅꯤ ꯉꯁꯤ꯫ ꯑꯇꯩ ꯂꯥꯏꯔꯤ, ꯉꯁꯤꯗꯤ ꯊꯕꯛ ꯂꯦꯞꯄꯁꯦ꯫ ꯋꯥꯔꯤ ꯑꯔꯨꯕ ꯑꯃ ꯂꯩꯔꯤ꯫ ꯏꯃꯥ ꯍꯣꯏꯁꯨ ꯍꯧꯒꯠꯇ꯭ꯔꯤ꯫ ꯑꯁ꯭ꯋꯥꯏꯗ ꯀꯩꯅꯣ ꯀꯩꯅꯣ ꯇꯥꯟꯅꯔꯨꯁꯤ ꯂꯥꯛꯑꯣ꯫" ꯑꯅꯤꯗꯨꯁꯨ, "ꯑꯦ, ꯀꯩꯗꯧꯔꯒꯦꯅꯦ? ꯍꯣꯏ, ꯍꯣꯏ, ꯂꯥꯛꯑꯣ, ꯂꯥꯛꯑꯣ꯫" ꯑꯁꯤ ꯍꯥꯏꯅ ꯄꯨꯟꯅ ꯊꯣꯛꯂꯛꯏ꯫ ꯑꯁꯨꯝ ꯊꯣꯛꯂꯛꯄꯅ ꯃꯈꯣꯏ ꯑꯍꯨꯝꯒꯤ ꯍꯦꯛ ꯍꯦꯛ ꯄꯨꯟꯐꯝ ꯈꯨꯟꯖꯥꯏ ꯂꯝꯄꯥꯛ ꯑꯗꯣ ꯌꯧꯔꯦ꯫ ꯑꯍꯨꯝꯗꯣ ꯐꯝꯊꯔꯒ ꯋꯥꯔꯤ ꯍꯧꯔꯛꯏ꯫ ꯑꯃꯨꯖꯥꯎꯅ, "ꯀꯩꯗꯧꯔꯒꯦ ꯉꯁꯤ ꯊꯕꯛ ꯂꯦꯞꯄꯁꯦ ꯍꯥꯏꯕꯕꯣ?" ꯔꯣꯁꯟꯗꯨ ꯁꯣꯔ ꯁꯥꯡꯅ ꯍꯣꯟꯗꯣꯛꯂꯒ ꯃꯉꯣꯟꯗ ꯉꯔꯥꯡ ꯊꯣꯛꯈꯤꯕ ꯅꯨꯄꯤ ꯑꯗꯨꯅ ꯍꯥꯏꯔꯝꯕꯁꯤꯡ ꯑꯗꯣ ꯂꯣꯏꯅ ꯇꯝꯂꯝꯃꯤ꯫ ꯍꯦꯃꯅ, "ꯑꯦ, ꯀꯔꯤꯅꯣ ꯑꯩꯈꯣꯏ ꯑꯍꯨꯝ ꯂꯥꯛꯑꯣ ꯍꯥꯏꯁꯤꯅ?" ꯃꯗꯨꯗ ꯑꯃꯨꯖꯥꯎꯅ, "ꯈꯪꯗꯦꯅꯦ, ꯑꯃꯨꯛ ꯄꯨꯟꯅ ꯌꯣꯠꯀꯦ ꯍꯥꯏꯔꯛꯇꯣꯏ ꯖꯥꯠꯂꯥ? ꯇꯟꯈ꯭ꯔꯦꯗ꯫" ꯔꯣꯁꯟꯅ, "ꯍꯣꯔꯦꯟꯗꯤ ꯁꯤꯕ꯭ꯔꯥ ꯆꯪꯕ꯭ꯔꯥ ꯈꯪꯗꯦ꯫ ꯏꯟꯖꯥꯡꯗꯣ ꯑꯍꯥꯎ ꯑꯍꯥꯎꯕ ꯆꯥꯅꯍꯧꯔꯣꯏ꯫ ꯋꯥꯈꯜꯒꯗꯣ ꯅꯨꯡꯉꯥꯏ ꯅꯨꯡꯉꯥꯏꯕ ꯈꯜꯍꯧꯔꯣ ꯁꯤꯗ꯭ꯔꯤꯀꯥꯟꯗ꯫" ꯑꯃꯨꯖꯥꯎꯅ, "ꯑꯩꯈꯣꯏ ꯑꯍꯨꯝꯁꯦ ꯅꯨꯄꯤ ꯊꯤꯕ ꯈꯪꯗꯅ ꯄꯨꯟꯁꯤꯁꯦ ꯑꯗꯨꯝ ꯂꯣꯏꯈ꯭ꯔꯗꯧꯔꯤꯅꯤꯗ꯫ ꯀꯗꯥꯏꯗꯩꯅꯣ ꯚꯨꯠ ꯅꯨꯄꯤ ꯑꯃꯅ ꯍꯦꯛ ꯒ꯭ꯌꯥꯟꯒ ꯂꯣꯏ ꯇꯥꯗ꯭ꯔꯦ ꯇꯧꯔꯤꯁꯦ꯫ ꯀꯅꯥꯗ ꯀꯔꯤ ꯂꯥꯟꯈꯤꯗꯅꯅꯣ ꯈꯪꯗ꯭ꯔꯦꯅꯦ, ꯑꯣꯟꯊꯣꯛꯄꯅꯤꯗ꯫" ꯃꯗꯨꯗ ꯍꯦꯝꯕꯅ, "ꯗꯁꯥꯅꯤꯍꯦ, ꯈꯜꯂꯨꯕꯗ ꯊꯃꯣꯏꯁꯦ ꯀꯥꯏꯔꯦꯀꯣ꯫" ꯔꯣꯁꯟꯅ, "ꯌꯥꯔꯁꯦ, ꯊꯃꯣꯏꯗꯣ ꯈꯔ ꯀꯥꯏꯔꯗꯤ ꯅꯪꯁꯨ ꯂꯦꯞꯄꯣ꯫" ꯑꯃꯨꯖꯥꯎꯅ, "ꯅꯍꯥꯟꯁꯨ ꯑꯩꯈꯣꯏꯒꯤ ꯌꯨꯝꯊꯪꯅꯕꯒꯤ ꯏꯅꯦ ꯇꯣꯝꯕꯤꯗꯣ ꯈꯔ ꯃꯝꯁꯤꯜꯂꯛꯄ ꯑꯗꯨꯋꯥꯏꯗ ꯀꯩꯊꯦꯜꯗꯒꯤ ꯍꯜꯂꯛꯄ ꯖꯥꯠꯅꯤ꯫ ꯑꯗꯨꯗ ꯇꯨꯡꯗꯒꯤ ꯃꯁꯛ ꯈꯪꯗꯕ ꯅꯨꯄꯤ ꯑꯃꯅ, 'ꯏꯅꯦ, ꯀꯩꯀꯩ ꯂꯩꯔꯛꯀꯦ? ꯑꯩꯁꯨ ꯈꯤꯇ ꯆꯥꯍꯧꯒꯦ' ꯍꯥꯏꯅ ꯅꯣꯛꯁꯤꯜꯂꯛꯑꯦ ꯍꯥꯏꯅꯦ꯫ ꯑꯗꯒꯤ ꯏꯅꯦꯗꯣ ꯁꯣꯜꯂꯤ ꯁꯣꯜꯂꯤ ꯈꯔꯒ ꯀꯤꯒꯟꯕꯅꯦ, ꯍꯣꯠꯇꯅ ꯆꯦꯜꯂꯛꯑꯦꯅ ꯋꯥꯔꯤ ꯇꯧꯏ ꯑꯩꯈꯣꯏꯗ꯫" ꯃꯗꯨꯗ ꯍꯦꯃꯅ, "ꯀꯔꯤꯅꯣ ꯑꯗꯨꯗꯤ? ꯄꯨꯔꯥ ꯕꯦꯔꯥꯅꯤꯍꯦ꯫ ꯕꯨꯠꯅꯕꯨ ꯑꯆꯥꯄꯣꯠ ꯅꯤꯕ? ꯍꯥꯏ ꯍꯥꯏ, ꯌꯥꯏ ꯌꯥꯏ꯫ ꯕꯨꯠꯁꯨ ꯑꯅꯩ ꯑꯅꯩꯕ ꯕꯨꯠ ꯌꯥꯝꯅ ꯊꯣꯛꯂꯛꯑꯦꯅꯦ ꯍꯥ?" ꯃꯗꯨꯗ ꯑꯃꯨꯖꯥꯎꯅ, "ꯇꯝꯅꯕꯁꯦ ꯏꯇꯥꯎ ꯔꯣꯁꯟꯗꯅ ꯈꯔ ꯍꯦꯟꯕ ꯃꯥꯜꯂꯤ꯫" ꯔꯣꯁꯟꯅ, "ꯌꯥꯔꯁꯦ, ꯑꯩꯈꯣꯏꯅ ꯋꯥꯊꯤ ꯇꯧꯔꯒ ꯂꯩꯔꯦ꯫ ꯍꯣꯔꯦꯟꯗꯤ ꯑꯩꯈꯣꯏꯗ ꯄꯨꯟꯅ ꯂꯩꯔꯁꯤ꯫ ꯑꯩꯈꯣꯏꯒꯤꯗꯤ ꯏꯃꯥꯒ ꯑꯩꯒꯗꯪ ꯂꯩꯕꯅꯤꯅ ꯅꯨꯡꯉꯥꯏꯇꯦ꯫ ꯑꯗꯣ ꯑꯩꯈꯣꯏ ꯁ꯭ꯋꯥꯏꯗꯒꯤ ꯑꯍꯩꯕ ꯑꯃꯥꯏꯕꯔꯥ ꯑꯃꯥꯏꯕꯤꯔꯥ ꯑꯃꯒ ꯆꯠꯂꯁꯤ꯫" ꯃꯗꯨꯗ ꯍꯦꯝꯕꯁꯨ, "ꯑꯗꯨꯅ ꯐꯗꯧ ꯃꯥꯜꯂꯦ ꯏꯇꯥꯎ꯫ ꯑꯗꯣ ꯑꯩꯈꯣꯏ ꯁ꯭ꯋꯥꯏꯗꯕꯨ ꯑꯍꯩꯕ ꯀꯅꯥ ꯀꯅꯥ ꯂꯩꯕꯖꯥꯠꯅꯣꯅꯦ? ꯈꯪꯅꯕ ꯂꯩꯕ꯭ꯔꯣ ꯅꯣꯏꯕꯣ?" ꯑꯗꯨꯗ ꯑꯃꯨꯖꯥꯎꯅ, "ꯃꯃꯥꯡ ꯂꯩꯀꯥꯏꯗ ꯑꯃꯗꯤ ꯂꯩꯕꯅꯦ꯫ ꯃꯥꯒꯤ ꯃꯃꯤꯡꯗꯨꯕꯨ, ꯑꯣ, ꯑꯃꯥꯏꯕꯤ ꯊꯔꯣ ꯍꯥꯏꯕ꯫ ꯑꯗꯨꯒ ꯆꯠꯂꯁꯦ꯫" ꯔꯣꯁꯟꯅ, "ꯐꯔꯦꯅꯦ ꯑꯗꯨꯗꯤ, ꯍꯧꯖꯤꯛ ꯑꯩꯈꯣꯏ ꯑꯍꯨꯝ ꯆꯠꯂꯨꯔꯁꯤ꯫" ꯑꯁꯤ ꯍꯥꯏꯅꯗꯨꯅ ꯑꯃꯥꯏꯕꯤ ꯊꯔꯣ ꯈꯣꯏꯗ ꯃꯈꯣꯏ ꯑꯍꯨꯝꯗꯣ ꯂꯥꯛꯂꯤ꯫ ꯑꯃꯥꯏꯕꯤ ꯊꯔꯣꯁꯨ ꯂꯥꯏꯒꯤ ꯊꯧꯔꯝ ꯑꯃ ꯇꯧꯒꯗꯕꯒꯤ ꯇꯧꯗꯨꯅ ꯂꯩꯔꯝꯃꯤ꯫ ꯃꯈꯣꯏ ꯑꯍꯨꯝꯅ ꯏꯃꯥ ꯑꯃꯥꯏꯕꯤ ꯍꯥꯏꯅ ꯀꯧꯏ꯫ ꯑꯃꯥꯏꯕꯤ ꯊꯔꯣꯅ ꯉꯥꯏꯍꯥꯛ ꯉꯥꯏꯈꯣ ꯍꯥꯏꯅ ꯏꯪꯒꯤꯠ ꯇꯧꯔꯛꯏ꯫ ꯂꯥꯏꯒꯤ ꯊꯧꯔꯝꯗꯣ ꯂꯣꯏꯁꯤꯜꯂꯕ ꯃꯇꯨꯡ ꯑꯃꯥꯏꯕꯤ ꯊꯔꯣꯅ, "ꯀꯩ ꯂꯩꯔꯒꯦꯅꯦ ꯏꯆꯥ ꯑꯍꯨꯝꯅ ꯂꯥꯛꯄꯕꯣ? ꯑꯔꯥꯏꯕꯗꯤ ꯃꯥꯟꯗꯦꯗ" ꯍꯥꯏꯅ ꯍꯪꯂꯛꯏ꯫ ꯃꯗꯨꯗ ꯔꯣꯁꯟꯅ, "ꯑꯆꯨꯝꯕꯅꯤ ꯏꯃꯥ ꯑꯃꯥꯏꯕꯤ, ꯑꯩꯈꯣꯏꯅ ꯏꯃꯥ ꯑꯃꯥꯏꯕꯤꯒꯤꯗ ꯂꯥꯛꯄꯁꯤꯕꯨ ꯀꯔꯤꯒꯤ ꯑꯣꯏꯅꯤꯒꯦ? ꯂꯥꯏꯒꯤ ꯃꯇꯥꯡꯗꯅꯤ ꯏꯃꯥ꯫" ꯑꯁꯤ ꯍꯥꯏꯔꯒ ꯃꯣꯏꯗ ꯊꯣꯛꯈꯤꯕꯁꯤꯡ ꯑꯗꯣ ꯂꯣꯏꯅ ꯑꯃꯥꯏꯕꯤ ꯊꯔꯣꯗ ꯇꯝꯂꯝꯃꯤ꯫ ꯑꯃꯥꯏꯕꯤ ꯊꯔꯣꯅ, "ꯐꯔꯦ ꯐꯔꯦ, ꯍꯣꯔꯦꯟ ꯅꯨꯃꯤꯗꯥꯡ ꯅꯣꯏ ꯑꯍꯨꯝ ꯏꯃꯥꯒꯤ ꯑꯁꯤꯗ ꯂꯥꯛꯑꯣ, ꯑꯗꯨꯒ ꯏꯃꯥꯒ ꯄꯨꯟꯅ ꯆꯠꯂꯁꯤ꯫ ꯊꯋꯥꯏꯗꯨꯅ ꯄꯥꯝꯂꯤꯕꯗꯣ ꯀꯔꯤꯅꯣ ꯍꯥꯏꯕꯗꯨ ꯌꯦꯡꯂꯁꯤ꯫" ꯃꯗꯨꯗ ꯑꯃꯨꯖꯥꯎꯅ, "ꯏꯃꯥ, ꯑꯗꯨꯗꯤ ꯅꯆꯥꯁꯤꯡ ꯍꯣꯔꯦꯟ ꯑꯣꯏꯅ ꯂꯥꯛꯆꯔꯒꯦ꯫ ꯏꯃꯥꯅ ꯍꯔꯥꯎ ꯍꯔꯥꯎ ꯌꯥꯕꯤꯕꯒꯤ ꯌꯥꯝꯅ ꯅꯨꯡꯉꯥꯏꯖꯔꯦ꯫" ꯑꯁꯤ ꯍꯥꯏꯔꯝꯂꯒ ꯊꯣꯛꯂꯛꯏ꯫ ꯑꯗꯨꯗ ꯍꯦꯝꯕꯅ ꯂꯝꯕꯤꯗ, "ꯏꯃꯥ ꯑꯃꯥꯏꯕꯤ ꯌꯥꯎꯔꯕꯅꯤꯅ ꯍꯣꯔꯦꯟꯗꯤ ꯀꯩꯁꯨꯗꯤ ꯇꯧꯔꯛꯄꯗꯤ ꯉꯝꯂꯔꯣꯏꯁꯦ꯫" ꯑꯃꯨꯖꯥꯎꯅ, "ꯍꯣꯔꯦꯟ ꯐꯤꯂꯝꯒꯤ ꯇꯥꯏꯞꯇ ꯈꯣꯡꯒ ꯄꯥꯏꯔꯒ ꯆꯤꯡꯈ꯭ꯔꯗꯤ ꯑꯁ ꯑꯩꯗꯤ ꯂꯣꯏꯔꯦꯍꯦ꯫" ꯑꯍꯨꯝꯗꯣ ꯐꯥꯒꯤ ꯇꯧꯅ ꯇꯧꯅꯗꯨꯅ ꯂꯥꯛꯂꯤ꯫ ꯁꯣꯝꯗꯅ ꯀꯣꯛꯂꯩꯅ ꯃꯥꯂꯦꯝꯗ ꯍꯧꯖꯤꯛ ꯃꯈꯣꯏ ꯑꯍꯨꯝ ꯑꯗꯣ ꯃꯁꯛ ꯈꯪꯕ ꯉꯝꯗ꯭ꯔꯤꯕ꯭ꯔꯥ ꯍꯥꯏꯅ ꯍꯪꯉꯤ꯫ ꯑꯗꯨꯗ ꯃꯥꯂꯦꯝꯅ, "ꯏꯌꯥꯝꯕ, ꯋꯥꯁꯤ ꯃꯤ ꯈꯪꯅꯕ ꯌꯥꯕ ꯊꯕꯛ ꯅꯠꯇꯕꯁꯤꯗ ꯇꯧꯕꯅꯦ꯫ ꯇꯣꯝꯕꯒ ꯏꯕꯥꯅꯤꯁꯨ ꯀꯟꯅꯕꯨꯗꯤ ꯊꯤꯔꯤꯕꯅꯤ꯫" ꯃꯗꯨꯗ ꯀꯣꯛꯂꯩꯅ, "ꯐꯔꯦꯁꯦ, ꯑꯗꯣ ꯇꯣꯝꯕꯗꯁꯨ ꯀꯔꯤꯅꯣ ꯀꯔꯤꯅꯣ ꯄꯥꯎ ꯂꯩꯒꯦ ꯍꯥꯏꯕꯗꯣ ꯑꯩꯉꯣꯟꯗ ꯄꯥꯎ ꯄꯤꯔꯛꯎ꯫ ꯑꯩꯁꯨ ꯍꯟꯗꯛ ꯅꯣꯡ ꯅꯤꯅꯤꯁꯦ ꯏꯁꯥ ꯀꯌꯥ ꯅꯨꯡꯉꯥꯏꯇꯦ꯫" ꯃꯥꯂꯦꯝꯅ, "ꯐꯅꯤ ꯏꯌꯥꯝꯕ꯫" ꯅꯨꯃꯤꯗꯥꯡ ꯋꯥꯏꯔꯝꯒꯤ ꯃꯇꯝꯅꯤ꯫ ꯍꯥꯏꯅꯈꯤꯕꯒꯤ ꯃꯇꯨꯡ ꯏꯟꯅ ꯍꯦꯝꯕꯒ ꯑꯃꯨꯖꯥꯎꯒꯗꯣ ꯔꯣꯁꯟ ꯍꯣꯏꯗ ꯂꯥꯛꯂꯤ꯫ ꯔꯣꯁꯟꯅ, "ꯏꯇꯥꯎ, ꯅꯣꯏ ꯂꯥꯛꯑꯕꯣ? ꯑꯩꯗꯤ ꯉꯁꯥꯏꯗꯒꯤ ꯉꯥꯏꯔꯕꯅꯦ꯫ ꯆꯪꯉꯛꯑꯣ ꯏꯃꯨꯡꯗ꯫" ꯔꯣꯁꯟꯒꯤ ꯃꯃꯥ ꯁꯈꯤꯅ, "ꯏꯕꯨꯡꯉꯣ, ꯅꯣꯏ ꯂꯥꯛꯑꯕ? ꯆꯪꯉꯣ, ꯆꯪꯉꯣ꯫ ꯅꯣꯏꯕꯨ ꯌꯨꯝꯗꯒ ꯍꯥꯏꯔꯝꯂꯕ꯭ꯔꯣ?" ꯍꯦꯝꯕꯅ, "ꯍꯣꯏ ꯏꯃꯥ, ꯍꯥꯏꯔꯝꯃꯦ꯫" ꯁꯈꯤꯅ, "ꯐꯔꯦ ꯐꯔꯦ, ꯉꯁꯤꯗꯤ ꯏꯆꯥꯁꯤꯡꯒ ꯍꯥꯎꯕ ꯍꯥꯎꯇꯕ ꯆꯥꯛ ꯆꯥꯃꯤꯟꯅꯕ ꯇꯥꯔꯦꯅꯦ꯫" ꯑꯃꯨꯖꯥꯎꯅ, "ꯏꯃꯥ, ꯑꯩꯈꯣꯏꯗꯤ ꯆꯥꯕꯒꯤꯗꯤ ꯍꯥꯎꯒꯦꯔꯥ ꯍꯥꯎꯔꯣꯏꯔꯥ ꯆꯥꯔꯒꯦ ꯁꯤꯗ ꯂꯩꯔꯦ꯫ ꯆꯥꯕꯩ ꯋꯥꯗꯤ ꯑꯩꯈꯣꯏ ꯏꯃꯥꯒꯤ ꯈꯣꯟꯊꯤ ꯐꯥꯎꯕ ꯅꯨꯡꯇꯤꯒꯤ ꯆꯥꯔꯤꯕꯅꯤ꯫" ꯋꯥꯍꯩꯗꯨꯗ ꯃꯌꯥꯝꯗꯣ ꯅꯣꯛꯂꯤ꯫ ꯑꯗꯨꯗ ꯁꯈꯤꯅ, "ꯊꯤꯗ ꯃꯁꯤꯗꯤ, ꯂꯥꯛꯑꯣ ꯂꯥꯛꯑꯣ, ꯏꯃꯥ ꯆꯥꯛ ꯂꯣꯏꯁꯤꯜꯂꯒꯦ꯫" ꯃꯗꯨꯗ ꯔꯣꯁꯟꯅ, "ꯏꯇꯥꯎ, ꯑꯩꯈꯣꯏꯁꯨ ꯊꯦꯡꯗ꯭ꯔꯤꯉꯩꯗ ꯆꯠꯅꯅꯕ ꯇꯧꯁꯤ꯫ ꯆꯥꯛ ꯆꯥꯕ ꯍꯦꯛ ꯂꯣꯏꯕꯒ ꯆꯠꯅꯕ ꯇꯧꯁꯤꯀꯣ꯫" ꯑꯃꯨꯖꯥꯎꯅ, "ꯍꯣꯏ, ꯑꯗꯨꯅ ꯐꯔꯅꯤ꯫ ꯅꯠꯇ꯭ꯔꯗꯤꯕ ꯑꯃꯨꯛ ꯇꯝꯅꯔꯛꯇꯅ꯫" ꯑꯁꯨꯝꯅ ꯋꯥꯔꯤ ꯁꯥꯟꯅꯔꯤꯉꯩ ꯆꯥꯛꯁꯨ ꯂꯣꯏꯔꯗꯨꯅ ꯃꯣꯏ ꯄꯨꯟꯅ ꯆꯥꯛ ꯆꯥꯃꯤꯟꯅꯔꯤ꯫ ꯆꯥꯛ ꯇꯣꯛꯂꯕ ꯃꯇꯨꯡ ꯆꯠꯅꯅꯕ ꯇꯧꯅꯔꯤ꯫ ꯔꯣꯁꯟꯅ, "ꯏꯃꯥ, ꯑꯩꯈꯣꯏꯁꯨ ꯏꯃꯥ ꯑꯃꯥꯏꯕꯤꯒꯤꯗ ꯆꯠꯅꯅꯕ ꯇꯧꯔꯒꯦ꯫ ꯏꯃꯥ, ꯅꯊꯟꯇ ꯂꯩꯕ ꯀꯤꯔꯁꯨ ꯑꯋꯥꯡꯒꯤ ꯏꯗꯣꯝꯆꯥ ꯍꯣꯏꯗ ꯂꯩꯔꯝꯃꯣ꯫" ꯁꯥꯈꯤꯅ, "ꯍꯣꯏ, ꯍꯣꯏ, ꯏꯃꯥ ꯃꯅꯝ ꯅꯝꯕꯤꯔꯒꯦ ꯂꯥꯛꯑꯣ꯫ ꯅꯣꯏ ꯑꯍꯨꯝ ꯐꯖ ꯐꯖꯅ ꯆꯠꯂꯨꯀꯣ꯫" ꯑꯍꯨꯝ ꯑꯗꯨꯁꯨ, "ꯍꯣꯏ ꯏꯃꯥ, ꯑꯩꯈꯣꯏ ꯆꯠꯂꯨꯈꯤꯒꯦ" ꯍꯥꯏꯔꯝꯂꯒ ꯊꯣꯛꯂꯛꯂꯤ꯫ ꯃꯗꯨꯗ ꯑꯃꯨꯖꯥꯎꯅ, "ꯏꯇꯥꯎ, ꯏꯃꯥꯁꯨ ꯈꯪꯉꯕ꯭ꯔꯣ ꯑꯩꯈꯣꯏꯒꯤ ꯆꯠꯂꯤꯁꯦ?" ꯔꯣꯁꯟꯅ, "ꯈꯪꯕꯅꯦ, ꯑꯩꯅ ꯂꯣꯏꯅ ꯍꯥꯏꯈ꯭ꯔꯕꯅꯦ꯫" ꯍꯦꯃꯅ, "ꯑꯗꯨꯅ ꯐꯔꯦꯅꯦ꯫" ꯑꯁꯨꯝꯅ ꯋꯥꯔꯤ ꯁꯥꯟꯅ ꯁꯥꯟꯅ ꯂꯥꯛꯄꯅ ꯑꯃꯥꯏꯕꯤ ꯊꯔꯣꯒꯤ ꯃꯌꯨꯝ ꯌꯧꯔꯤ꯫ ꯑꯃꯥꯏꯕꯤ ꯊꯔꯣꯁꯨ ꯃꯣꯏ ꯂꯥꯛꯄ ꯉꯥꯏꯗꯨꯅ ꯂꯩꯔꯝꯃꯤ꯫ ꯑꯍꯨꯝꯗꯣ, "ꯏꯃꯥ ꯑꯃꯥꯏꯕꯤ, ꯅꯆꯥ ꯑꯩꯈꯣꯏ ꯂꯥꯛꯆꯔꯦ" ꯍꯥꯏꯗꯨꯅ ꯆꯪꯁꯤꯜꯂꯤ꯫ ꯑꯃꯥꯏꯕꯤ ꯊꯔꯣꯅ, "ꯏꯃꯥꯁꯨ ꯉꯁꯥꯏꯗꯒꯤ ꯅꯣꯏ ꯂꯥꯛꯄ ꯉꯥꯏꯔꯝꯂꯤꯕꯅꯦ꯫ ꯂꯥꯛꯑꯣ, ꯂꯥꯛꯑꯣ, ꯆꯠꯂꯁꯤ꯫" ꯑꯁꯤ ꯍꯥꯏꯗꯨꯅ ꯄꯨꯟꯅ ꯊꯣꯔꯛꯂꯤ꯫ ꯍꯦꯝꯕꯗꯤ ꯃꯌꯥꯝꯗꯒꯤ ꯃꯥꯅ ꯈꯔ ꯍꯦꯟꯅ ꯀꯤꯒꯟꯕꯅꯤꯅ ꯑꯃꯥꯏꯕꯤ ꯊꯔꯣꯗ, "ꯏꯃꯥ, ꯊꯋꯥꯏꯗꯣ ꯑꯩꯈꯣꯏꯗꯗꯤ ꯀꯩꯁꯨ ꯇꯧꯔꯛꯂꯣꯏꯗ꯭ꯔꯥ?" ꯍꯥꯏꯅ ꯍꯪꯉꯤ꯫ ꯑꯃꯥꯏꯕꯤ ꯊꯔꯣꯅ ꯅꯣꯛꯐꯦꯠ ꯇꯧꯔꯒ ꯑꯍꯨꯝ ꯑꯗꯨꯕꯨ ꯀꯤꯗꯅꯕ, "ꯀꯩꯁꯨ ꯇꯧꯔꯣꯏ, ꯏꯃꯥ ꯌꯥꯎꯔꯤꯁꯤꯗꯤ" ꯍꯥꯏꯅ ꯑꯀꯤꯕꯗꯣ ꯐꯥꯊꯕꯤꯔꯝꯃꯤ꯫ ꯑꯁꯨꯝ ꯂꯥꯛꯄꯅ ꯈꯨꯟꯖꯥꯏꯒꯤ ꯂꯝꯄꯥꯛ ꯑꯗꯣ ꯌꯧꯁꯤꯜꯂꯛꯂꯤ꯫ ꯑꯃꯥꯏꯕꯤ ꯊꯔꯣꯅ, "ꯑꯩ ꯉꯥꯏꯈꯣ ꯏꯆꯥꯁꯥ, ꯃꯐꯝꯁꯤ ꯌꯧꯔꯕꯅꯤꯅ ꯏꯃꯥ ꯊꯋꯥꯏꯗꯣ ꯋꯥꯔꯤ ꯁꯥꯟꯅꯅꯕ ꯀꯧꯕ ꯍꯧꯔꯒꯦ꯫ ꯅꯈꯣꯏ ꯇꯨꯃꯤꯟ ꯇꯨꯃꯤꯟ ꯂꯩꯌꯨꯀꯣ꯫" ꯑꯃꯥꯏꯕꯤꯒꯤ ꯋꯥꯗꯨ ꯇꯥꯕꯗ ꯑꯍꯨꯝꯗꯨꯁꯨ ꯇꯥꯁꯤꯜꯂꯒ ꯄꯨꯂꯞ ꯆꯦꯛꯃꯣꯛ ꯂꯥꯎꯗꯕꯤꯗ ꯐꯝꯃꯒ ꯂꯩ꯫ ꯃꯁꯤꯗꯒꯤ ꯑꯃꯥꯏꯕꯤ ꯊꯔꯣꯅ ꯊꯋꯥꯏ ꯑꯗꯨꯕꯨ ꯀꯧꯅꯅꯕ ꯂꯥꯏꯁꯣꯟ ꯇꯤꯟꯁꯣꯟ ꯁꯣꯟꯕ ꯍꯧꯔꯛꯂꯝꯃꯤ꯫ ꯉꯁꯥꯏ ꯃꯈꯩ ꯂꯤꯔꯤ ꯂꯤꯔꯤ ꯁꯤꯠꯂꯝꯕ ꯅꯨꯡꯁꯤꯠ ꯑꯗꯣ ꯁꯥꯕꯨꯡ ꯁꯥꯕꯨꯡ ꯇꯧꯕ ꯅꯨꯡꯁꯤꯠꯅ ꯃꯍꯨꯠ ꯃꯔꯦꯡ ꯁꯤꯟꯈ꯭ꯔꯦ꯫ ꯑꯀꯣꯏꯕ ꯑꯗꯨꯁꯨ ꯍꯨꯏ ꯀꯌꯥꯅ ꯀꯞꯄ ꯈꯣꯡꯕ ꯍꯧꯔꯛꯂꯦ꯫ ꯇꯧꯔꯛꯂꯤꯕ ꯃꯑꯣꯡ ꯑꯗꯨꯗ ꯑꯍꯨꯝ ꯑꯗꯨꯗꯤ ꯀꯤꯕꯅ ꯃꯁꯥꯁꯤꯡꯗꯣ ꯅꯤꯛꯄ ꯍꯧꯔꯛꯏ꯫ ꯇꯧꯔꯤꯕ ꯃꯇꯧ ꯑꯗꯨꯗ ꯑꯃꯨꯖꯥꯎꯅ, "ꯏꯇꯥꯎ, ꯑꯩꯗꯤ ꯀꯤꯕꯅ ꯀꯩꯅꯣꯝꯃ ꯇꯧꯔꯦ꯫" ꯃꯗꯨꯗ ꯍꯦꯝꯕꯅꯁꯨ, "ꯍꯥꯏ, ꯅꯪꯒꯤ ꯅꯠꯇꯦ, ꯑꯩꯁꯨꯅꯦ꯫ ꯀꯔꯤꯅꯣ ꯇꯧꯔꯛꯏꯁꯤꯕꯣ? ꯏꯃꯥꯅ ꯍꯦꯛ ꯄꯣꯛꯄꯗꯒꯤ ꯁꯨꯃꯥꯏꯅ ꯇꯧꯕ ꯊꯦꯡꯅꯗ꯭ꯔꯤꯃꯤ꯫" ꯔꯣꯁꯟꯅ, "ꯏꯇꯥꯎ, ꯑꯩꯗꯤ ꯏꯁꯥꯁꯦ ꯌꯥꯝꯅ ꯅꯤꯛꯑꯦ꯫ ꯅꯝꯕꯔ 1, 2ꯒ ꯂꯣꯏꯅ ꯇꯧꯅꯤꯡꯉꯦꯕ ꯁꯤꯗꯤ꯫" ꯋꯥ ꯑꯗꯨꯗ ꯃꯇꯥꯎ ꯑꯅꯤꯗꯣ, "ꯑꯁ, ꯍꯩꯅꯗꯦꯍꯦ, ꯇꯨꯃꯤꯟ ꯇꯨꯃꯤꯟ ꯂꯩꯅꯔꯣ꯫" ꯁꯣꯝꯗꯅ ꯑꯃꯥꯏꯕꯤ ꯊꯔꯣꯁꯨ ꯂꯥꯏꯁꯣꯟꯁꯤꯡꯗꯣ ꯁꯣꯟꯕ ꯂꯣꯏꯕꯒ ꯎꯏꯁꯤꯜꯂꯝꯕ ꯃꯃꯤꯠꯇꯣ ꯇꯞꯅ ꯄꯥꯡꯊꯣꯔꯛꯏ꯫ ꯃꯗꯨꯗ ꯎꯔꯦ, ꯃꯃꯥꯡꯗ ꯊꯋꯥꯏ ꯑꯗꯨꯅ ꯂꯦꯞꯄꯒ ꯃꯁꯥꯒꯤ ꯁꯛꯇꯝꯗ ꯂꯩꯔꯤꯕꯗꯣ꯫ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯖꯔꯦ꯫ ꯃꯊꯪꯒꯤ ꯑꯅꯤꯁꯨꯕ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫